ꯑꯍꯥꯟꯕꯃꯛꯇꯗ ꯋꯥꯔꯤ ꯑꯁꯤꯕꯨ ꯇꯥꯕꯤꯔꯤꯕ ꯂꯤꯁꯅꯔ ꯄꯨꯝꯅꯃꯛꯄꯨ ꯁꯣꯅꯝ ꯆꯅꯨꯅ ꯈꯨꯔꯨꯝꯖꯔꯤ꯫ ꯉꯁꯤꯁꯨ ꯃꯍꯧꯁꯥꯒꯨꯝ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯕꯦ ꯑꯦꯟ.ꯖꯤ. ꯊꯥꯏꯅ ꯃꯃꯥꯡꯉꯩ ꯃꯇꯝ ꯑꯃꯗ ꯂꯩꯃꯇꯣꯟ ꯀꯧꯕꯤ ꯃꯄꯨꯔꯣꯏꯕ ꯅꯧꯅ ꯀꯥꯏꯅꯈ꯭ꯔꯕꯤ ꯂꯨꯈ꯭ꯔꯥꯕꯤ ꯅꯨꯄꯤ ꯑꯃ ꯂꯩꯔꯝꯃꯤ꯫ ꯂꯩꯃꯇꯣꯟꯒꯤ ꯃꯆꯥꯅꯨꯄꯥ ꯑꯃ ꯂꯩꯔꯝꯃꯤ, ꯃꯃꯤꯡꯅ ꯁꯅꯥꯇꯣꯝꯕ ꯍꯥꯏꯅ ꯀꯧꯔꯝꯃꯤ꯫ ꯂꯩꯃꯇꯣꯟ ꯃꯆꯥꯕꯨ ꯃꯄꯥꯒꯤ ꯑꯋꯥꯠꯄ ꯂꯩꯍꯟꯗ ꯌꯥꯝꯅ ꯋꯥꯅ ꯌꯣꯛꯂꯝꯃꯤ꯫ ꯂꯩꯃꯇꯣꯟ ꯍꯣꯠꯅꯕ ꯀꯜꯂꯤ, ꯃꯤꯅꯁꯨ ꯂꯩꯃꯇꯣꯟꯕꯨ ꯌꯥꯝꯅ ꯅꯨꯡꯁꯤꯕꯤꯔꯝꯃꯤ꯫ ꯂꯩꯃꯇꯣꯟꯗꯨ ꯆꯥꯛꯈꯨꯝꯗ ꯆꯥꯛ ꯀꯟꯅ ꯊꯣꯡꯂꯤ꯫ ꯆꯥꯛ ꯑꯗꯨꯁꯨ ꯂꯣꯏꯔꯗꯨꯅ ꯃꯆꯥꯅꯨꯄꯥ ꯆꯥꯛ ꯆꯥꯅꯕ ꯀꯧꯔꯝꯃꯤ꯫ ꯁꯅꯥꯇꯣꯝꯕꯁꯨ ꯆꯥꯛꯈꯨꯝꯗ ꯆꯪꯉꯛꯇꯨꯅ, "ꯏꯃꯥ, ꯑꯩꯈꯣꯏꯒꯤ ꯀꯩ ꯏꯟꯖꯥꯡ ꯊꯣꯡꯒꯦ?" ꯂꯩꯃꯇꯣꯟ ꯃꯣꯃꯣ ꯅꯣꯛꯇꯨꯅ, "ꯍꯪꯒꯥꯝꯅꯦ, ꯏꯃꯥ ꯉꯥ ꯂꯧꯕꯤꯔꯛꯂꯒꯦ, ꯅꯈꯨꯠ ꯅꯁꯥꯗꯣ ꯁꯦꯡꯅ ꯍꯥꯝꯗꯣꯛꯂꯣ, ꯆꯥꯅꯕ ꯇꯧꯔꯣ." ꯁꯅꯥꯇꯣꯝꯕ ꯃꯆꯤꯟ ꯑꯗꯨ ꯄꯩꯗꯨꯅ ꯍꯥꯏꯔꯛꯏ, "ꯑꯁ ꯏꯃꯥ, ꯍꯪꯒꯥꯝ ꯊꯣꯡꯕꯗꯤ ꯑꯩꯗꯤ ꯆꯥꯅꯤꯡꯗꯦꯗ. ꯏꯃꯥ ꯉꯥ ꯊꯣꯡꯁꯤꯕ, ꯑꯩ ꯉꯥ ꯊꯣꯡꯕ ꯆꯥꯅꯤꯡꯉꯦꯕ." "ꯍꯧꯖꯤꯛꯀꯤꯗꯤꯅꯦ ꯍꯪꯒꯥꯝ ꯊꯣꯡꯕꯁꯤ ꯆꯥꯔꯁꯤꯁꯦ. ꯍꯣꯔꯦꯟ ꯏꯃꯥ ꯀꯩꯊꯦꯜꯗ ꯆꯠꯇꯨꯅ ꯏꯆꯥꯅ ꯆꯥꯅꯕ ꯉꯥ ꯂꯩꯔꯨꯒꯦ." ꯁꯅꯥꯇꯣꯝꯕ ꯍꯔꯥꯎꯅ ꯍꯥꯏꯔꯛꯏ, "ꯑꯁꯦꯡꯕꯒꯤ ꯂꯩꯌꯨꯀꯣ ꯏꯃꯥ, ꯉꯥ ꯂꯩꯗ꯭ꯔꯗꯤ ꯑꯩꯗꯤ ꯌꯥꯝ ꯁꯥꯎꯅꯤ." "ꯍꯣꯏ, ꯑꯁꯦꯡꯕꯒꯤ ꯂꯩꯗꯣꯏꯅꯤ. ꯁꯤꯁꯤ, ꯆꯥꯛꯁꯤ ꯏꯪꯈ꯭ꯔꯅꯤ, ꯆꯥꯊꯣꯛꯅꯕ ꯇꯧꯔꯁꯤ." ꯑꯁꯤ ꯍꯥꯏꯗꯨꯅ ꯃꯃꯥ ꯃꯆꯥ ꯆꯥꯛ ꯑꯗꯨꯕꯨ ꯆꯥꯃꯤꯟꯅꯔꯝꯃꯤ꯫ ꯁꯅꯥꯇꯣꯝꯕꯗꯤ ꯆꯥꯛꯇꯨ ꯈꯔ ꯆꯥꯔꯒ ꯑꯣꯛꯂꯦ ꯍꯥꯏꯗꯨꯅ ꯃꯈꯨꯠ ꯑꯗꯨ ꯍꯥꯝꯂꯝꯃꯤ꯫ "ꯏꯃꯥ, ꯊꯧꯕ ꯍꯣꯏꯗ ꯁꯥꯟꯅꯔꯨꯒꯦ." "ꯍꯣꯏ, ꯉꯥꯏꯍꯥꯛ ꯁꯥꯟꯅꯔꯨꯔꯣ." ꯁꯅꯥꯇꯣꯝꯕꯗꯨ ꯃꯃꯥꯅ ꯌꯥꯔꯛꯄꯗꯨꯗ ꯁꯥꯟꯅꯕ ꯆꯦꯟꯈꯤꯔꯝꯃꯤ꯫ ꯂꯩꯃꯇꯣꯟꯁꯨ ꯂꯨꯈꯥꯛ ꯆꯒꯨꯝꯗꯨ ꯁꯤꯡꯖꯤꯟꯗꯨꯅ ꯃꯥꯡꯒꯣꯜꯗ ꯐꯅꯦꯛ ꯂꯣꯟꯗꯨꯅ ꯂꯩꯔꯝꯃꯤ꯫ ꯇꯟꯖꯥ ꯑꯗꯨꯗ ꯑꯔꯨꯕꯤꯒ ꯆꯥꯏꯕꯤꯒꯗꯨ ꯂꯥꯛꯏ꯫ ꯂꯩꯃꯇꯣꯟ ꯑꯔꯨꯕꯤꯒ ꯆꯥꯏꯕꯤꯒ ꯎꯕꯗ ꯍꯔꯥꯎ ꯍꯔꯥꯎꯅ ꯀꯧꯁꯤꯜꯂꯤ꯫ ꯆꯥꯏꯕꯤꯅ, "ꯏꯆꯦ ꯂꯩꯃꯇꯣꯟ, ꯑꯩꯒꯤ ꯐꯅꯦꯛ ꯑꯗꯨꯕꯨ ꯂꯣꯏꯔꯕ꯭ꯔꯣ? ꯍꯌꯦꯡꯁꯤ ꯄꯥꯝꯂꯣꯝꯗ ꯂꯨꯍꯣꯡꯕ ꯑꯃ ꯂꯩꯕ, ꯑꯗꯨꯗ ꯁꯦꯠꯀꯦꯗꯅ ꯇꯧꯕꯅꯤ꯫ ꯅꯪꯒꯤ ꯐꯅꯦꯛꯇꯨꯕꯨꯗꯤ ꯂꯣꯏꯔꯕꯅꯤ, ꯏꯆꯦ ꯂꯧꯊꯣꯛꯂꯨꯒꯦ, ꯅꯕꯥꯅꯤ ꯉꯥꯏꯍꯥꯛꯇ ꯂꯩꯔꯝꯃꯨꯀꯣ." "ꯍꯣꯏ ꯏꯆꯦ." ꯂꯩꯃꯇꯣꯟ ꯏꯃꯨꯡ ꯆꯪꯈꯤꯔꯝꯃꯤ꯫ ꯑꯔꯨꯕꯤꯅ, "ꯏꯆꯦ ꯂꯩꯃꯇꯣꯟꯁꯤ ꯍꯥꯟꯅꯗꯤ ꯃꯁꯛꯁꯤ ꯌꯥꯝ ꯐꯖꯔꯝꯕꯅꯤ. ꯏꯇꯩ ꯍꯦꯛ ꯂꯩꯈꯤꯗꯕꯒꯤ ꯃꯁꯛꯁꯤ ꯌꯦꯡꯕ ꯌꯥꯗ꯭ꯔꯦꯗ. ꯑꯗꯨꯅꯤꯅꯦ, ꯏꯆꯦ ꯂꯩꯃꯇꯣꯟꯁꯦ ꯃꯔꯥꯏꯕꯛꯇꯤ ꯌꯥꯝ ꯊꯤꯔꯦ. ꯑꯩꯗꯤ ꯏꯆꯦ ꯂꯩꯃꯇꯣꯟꯒꯤ ꯈꯟꯕꯗ ꯌꯥꯝ ꯅꯨꯡꯉꯥꯏꯇꯦꯗ." ꯑꯗꯨꯝꯅ ꯑꯅꯤꯗꯨꯅ ꯋꯥꯔꯤ ꯁꯥꯟꯅꯔꯤꯉꯩ ꯂꯩꯃꯇꯣꯟ ꯃꯥꯁꯨ ꯆꯥꯏꯕꯤꯒꯤ ꯐꯅꯦꯛꯇꯨ ꯄꯨꯗꯨꯅ ꯊꯣꯛꯂꯛꯏ꯫ ꯂꯩꯃꯇꯣꯟ ꯐꯅꯦꯛ ꯑꯔꯣꯟꯕꯗꯨ ꯆꯥꯏꯕꯤꯗ ꯄꯤꯗꯨꯅ, "ꯆꯥꯏꯕꯤ, ꯅꯪꯒꯤ ꯐꯅꯦꯛꯇꯨ ꯁꯤꯗ ꯂꯩꯔꯤꯁꯤ, ꯄꯥꯝꯂꯕ꯭ꯔꯥ ꯌꯦꯡꯉꯣ." ꯆꯥꯏꯕꯤ ꯐꯅꯦꯛ ꯃꯄꯥꯟ ꯑꯗꯨꯗ ꯂꯣꯜꯂꯤꯕꯗꯨ ꯌꯦꯡꯗꯨꯅ, "ꯏꯆꯦ, ꯐꯅꯦꯛꯁꯤꯗꯤ ꯑꯣꯟꯊꯣꯛꯅ ꯐꯖꯅ ꯂꯣꯜꯂꯦꯗ. ꯅꯅꯥꯎꯅ ꯍꯦꯛ ꯄꯥꯝꯖꯕ ꯍꯥꯏꯕꯗꯨ ꯊꯣꯛꯂꯦ. ꯐꯖꯕ꯭ꯔꯥ ꯌꯦꯡꯉꯨꯅꯦꯍꯦ ꯑꯔꯨꯕꯤ." "ꯐꯖꯩꯕꯨ, ꯈꯨꯠ ꯌꯥꯝꯅ ꯅꯥꯜꯂꯤ. ꯑꯩꯁꯨ ꯃꯊꯪꯗꯒꯤ ꯏꯆꯦ ꯂꯩꯃꯇꯣꯟꯗ ꯂꯣꯜꯍꯟꯕ ꯇꯥꯔꯦ." "ꯂꯣꯜꯍꯜꯂꯣ, ꯑꯩꯒꯤꯗꯤ ꯏꯆꯦ ꯂꯩꯃꯇꯣꯟꯅ ꯑꯗꯨꯝ ꯂꯣꯜꯍꯜꯂꯤ." "ꯑꯗꯣ ꯏꯆే, ꯁꯦꯟꯕꯨ ꯀꯌా ꯄꯤꯔꯝꯃꯣ ꯍꯥꯏꯔꯤꯕꯅꯣ?" "ꯂꯨꯄꯥ 2 ꯈꯛꯇ ꯄꯤꯔꯝꯃꯣꯗ." "ꯍꯣꯏ ꯏꯆꯦ." ꯆꯥꯏꯕꯤ ꯐꯤꯖꯤꯗꯒꯤ ꯂꯨꯄꯥ 2 ꯂꯧꯊꯣꯛꯇꯨꯅ ꯂꯩꯃꯇꯣꯟꯗ ꯄꯤꯔꯝꯃꯤ꯫ "ꯏꯆꯦ, ꯑꯗꯨꯗꯤ ꯑꯩꯈꯣꯏ ꯑꯃꯨꯛ ꯆꯠꯅꯕ ꯇꯧꯔꯒꯦ." "ꯍꯣꯏ, ꯆꯠꯂꯣ. ꯏꯆꯦ ꯊꯤꯟꯗꯣꯛꯇ꯭ꯔꯦꯀꯣ." "ꯌꯥꯔꯦꯗ ꯏꯆꯦ." ꯑꯁꯨꯝꯅ ꯑꯔꯨꯕꯤꯒ ꯆꯥꯏꯕꯤꯒꯁꯨ ꯆꯠꯈ꯭ꯔꯤ꯫ ꯁꯅꯥꯇꯣꯝꯕꯒ ꯊꯧꯕꯒꯗꯨ ꯁꯥꯟꯅꯔꯝꯃꯤ꯫ ꯇꯟꯖꯥꯗꯨꯗ ꯑꯇꯥꯡꯕꯗꯨ ꯀꯟꯅ ꯆꯦꯜꯂꯛꯏ꯫ ꯑꯇꯥꯡꯕ ꯁꯅꯥꯇꯣꯝꯕꯒ ꯊꯧꯕꯒꯒꯤ ꯃꯅꯥꯛꯇ ꯂꯦꯞꯇꯨꯅ ꯆꯦꯜꯂꯛꯄꯒꯤ ꯋꯥꯔꯗꯨꯅ ꯁꯣꯔ ꯆꯥꯎꯅ ꯆꯥꯎꯅ ꯍꯣꯟꯗꯨꯅ ꯍꯥꯏꯔꯛꯏ, "ꯏꯄꯨꯃꯅꯤ ꯍꯣꯏꯒꯤ ꯏꯪꯈꯣꯜꯗ ꯍꯩꯀ꯭ꯔꯨ ꯌꯥꯝ ꯄꯥꯜꯍꯧꯋꯦ, ꯍꯦꯛꯂꯨꯁꯤꯔꯥ? ꯑꯗꯨꯒ ꯊꯨꯝ ꯃꯣꯔꯣꯛ ꯅꯝꯃꯒ ꯆꯥꯁꯦ." ꯁꯅꯥꯇꯣꯝꯕꯅ, "ꯑꯩꯗꯤ ꯇꯜꯂꯤ, ꯏꯄꯨꯃꯅꯤꯗꯣ ꯌꯥꯝ ꯁꯥꯊꯤꯕꯅꯤ, ꯑꯗꯨꯅ ꯑꯩꯗꯤ ꯀꯤꯖꯩ." ꯊꯧꯕꯅ, "ꯏꯄꯨꯃꯅꯤ ꯈꯪꯗꯅꯕ ꯇꯨꯃꯤꯟꯅ ꯆꯪꯂꯒ ꯍꯨꯔꯥꯜꯂꯒ ꯂꯣꯏꯔꯦ ꯀꯩꯅꯣ." ꯑꯇꯥꯡꯕꯅ, "ꯑꯗꯨꯅꯦ, ꯄꯣꯠ ꯍꯨꯔꯥꯟꯕꯕꯨ ꯃꯄꯨ ꯈꯪꯅꯕ ꯍꯨꯔꯥꯟꯒꯗ꯭ꯔꯣ? ꯂꯥꯛꯑꯣ ꯆꯠꯁꯦ." ꯑꯁꯤ ꯍꯥꯏꯗꯨꯅ ꯑꯇꯥꯡꯕꯅ ꯃꯃꯥꯡ ꯊꯥꯡꯗꯨꯅ ꯆꯠꯂꯝꯃꯤ꯫ ꯃꯅꯤꯒꯤ ꯏꯪꯈꯣꯜ ꯌꯧꯔꯗꯨꯅ ꯃꯈꯣꯏ ꯑꯍꯨꯝꯗꯨ ꯇꯨꯃꯤꯟꯅ ꯁꯝꯕꯜ ꯑꯗꯨ ꯂꯤꯠꯇꯨꯅ ꯃꯅꯤꯒꯤ ꯏꯪꯈꯣꯜꯗ ꯆꯪꯂꯝꯃꯤ꯫ ꯊꯧꯕꯅ ꯇꯞꯅ, "ꯑꯇꯥꯡꯕ, ꯍꯩꯀ꯭ꯔꯨ ꯄꯥꯝꯕꯤꯁꯤ ꯌꯥꯝꯅꯁꯨ ꯆꯥꯎꯕ ꯅꯠꯇꯦ, ꯅꯪ ꯀꯥꯗꯨꯅ ꯍꯦꯛꯂꯛꯑꯣ. ꯁꯅꯥꯇꯣꯝꯕ ꯑꯩꯈꯣꯏꯅꯤ ꯈꯨꯟꯒꯦ." "ꯍꯣꯏ, ꯑꯩ ꯍꯦꯛꯂꯛꯀꯦ." ꯑꯇꯥꯡꯕꯗꯨ ꯍꯩꯀ꯭ꯔꯨ ꯄꯥꯝꯕꯤ ꯑꯗꯨꯗ ꯀꯥꯈ꯭ꯔꯦ, ꯑꯗꯨꯒ ꯍꯩꯀ꯭ꯔꯨ ꯑꯆꯧꯕ ꯐꯖꯕ ꯍꯦꯛꯇꯨꯅ ꯊꯥꯗꯔꯛꯏ꯫ ꯃꯗꯨꯕꯨ ꯊꯧꯕꯒ ꯁꯅꯥꯇꯣꯝꯕꯒꯅ ꯈꯨꯟꯗꯨꯅ ꯐꯨꯔꯤꯈꯥꯎ ꯑꯗꯨꯗ ꯍꯥꯞꯂꯝꯃꯤ꯫ ꯃꯈꯣꯏꯅ ꯍꯩꯀ꯭ꯔꯨ ꯍꯦꯛꯂꯤꯕꯗꯨ ꯃꯅꯤꯅ ꯎꯔꯗꯨꯅ ꯁꯨꯝꯅ ꯂꯥꯎꯔꯛꯏ, "ꯍꯩ ꯅꯄꯥ ꯊꯣꯔꯥꯏ ꯃꯆꯥ, ꯀꯅꯥꯒꯤ ꯑꯉꯥꯡꯅꯣꯅꯦꯍꯦ? ꯑꯩꯒꯤ ꯍꯩꯀ꯭ꯔꯨ ꯍꯨꯔꯥꯜꯂꯤꯕꯗꯨꯕꯣ? ꯂꯩꯔꯝꯃꯨꯗꯅ ꯅꯣꯏ ꯈꯪꯅꯤ." ꯃꯅꯤ ꯃꯈꯨꯠꯇ ꯂꯤꯆꯩ ꯑꯃ ꯄꯥꯏꯗꯨꯅ ꯐꯤꯡꯅ ꯂꯥꯛꯏ꯫ ꯃꯅꯤ ꯎꯕꯗ ꯑꯉꯥꯡ ꯑꯍꯨꯝꯗꯨꯗꯤ ꯀꯤꯕꯅ ꯂꯣꯏꯔꯦ꯫ ꯁꯅꯥꯇꯣꯝꯕ ꯀꯤꯅ ꯄꯦꯔꯤ ꯄꯦꯔꯤ ꯇꯧꯗꯨꯅ ꯍꯥꯏꯔꯛꯏ, "ꯑꯩꯅ ꯉꯁꯥꯏꯅ ꯍꯥꯏꯗ꯭ꯔꯥ, ꯏꯄꯨꯃꯅꯤꯁꯦ ꯀꯩꯅꯣꯝ ꯇꯧꯕꯅꯦꯅ. ꯍꯧꯖꯤꯛꯇꯤ ꯀꯩ ꯁꯥꯔꯦ? ꯑꯇꯥꯡꯕ, ꯅꯪꯕꯨ ꯀꯩꯗꯧꯔꯤꯒꯦ? ꯁꯠ ꯀꯨꯝꯊꯔꯛꯎꯅꯦ. ꯁꯅꯥꯇꯣꯝꯕ, ꯂꯥꯛꯑꯣ ꯆꯦꯜꯂꯁꯦ." ꯑꯇꯥꯡꯕꯁꯨ ꯍꯩꯀ꯭ꯔꯨ ꯄꯥꯝꯕꯤ ꯑꯗꯨꯗꯒꯤ ꯀꯨꯝꯊꯔꯛꯇꯨꯅ ꯃꯈꯣꯏ ꯑꯍꯨꯝ ꯀꯟꯅ ꯆꯦꯜꯂꯝꯃꯤ꯫ ꯃꯅꯤ ꯑꯉꯥꯡ ꯑꯍꯨꯝꯅꯗꯨꯅ kkanna chenkhibadu yengduna sumna lauhawi. Chenkhinu launhe! Huralibana kutu thangjau na kakke! Ngaikhone he! Manina lauribadu tadabi angang ahumna sum chelaklammi. Sum chelakpada atangbadu manina tanarakli haidana tung han yengduna chelakpada nung amada khudi thiduna tusilli.
Mamay aduna santhida upsilli atangbangi mamay mamito santhi ngakta ngairi mataudu ubada thaubaga Sanatombaga mabuk paiduna noi Sanatomba noklaga atangbangi maisi santhi ngakta ngaire thaubasu noklaga atangba nangmu namito fazana yenglaga sienba yadro nangi na tawsidiba aikhudi nokpada sire ipu manina tanaraklibra yengbada nungda khudi thiduna tusalinine noini yam nokanuko nuadi makhada tariba santhi sigulaga taishanni atangbagi waduda thaubaga Sanatombaga nokpa lepkhri asumna atangbagi mamai mamitu tathokhanduna makhoi helakpa hekru aduba chaminai matamna sum haukhibana Sanatomba su pakhang phare Sanatomba mamagi awaba kari su khanglamde tumduna chaduna adumang lairami laimatonsu ahanoi silaklammi laimatonna machada thabak chanaba hairabasu Sanatombana yade laimaton ingkholda leibak adu tauri makhwang adu su naraduna amomong suleptuna makhwang adu paiduna as khwang si su yadre tauri si nong su ta tauri hawai si thajilawge tawbani asi haiduna yopak aduna hingkhol leibak adu bu tauri tanja adu Sanatomba su mamagi manakta laktuna mamada sumna hairami ima thabam ta chaluge sen khita piyu hunga hojikti ima gi khutadi sel amata leitene ima ai thabak sakadabagi losin balorabani ko kanadagi nomta hangucho hoi hoi ima na ne nani tombi hoida se lebra hanglukhige khara thubiro ko ima thengkreba hoi hoi laimaton do yumthangna bagi da laktuna sumang adu da leptuna tombi bu kawi tombi su tara duna imung dagi tholai sumang da laimaton leptuna leirambadu ubada inama nang laklibro mangol sida ekta kakhalo yareda adu tombiya nangi selga leibro sel leirabadi nangi phanik aron mando inama hana laurage haige dana inama laklibani ne laye inama lawo ai se lautho ukhige inama ngai haktang leibiramuko tombi do imung na changduna se lauthoptuna thorai aduga sendu laimatonda pi inama seje surabram ta yengu suramanida adudi inama mung salage ko Isano pado thaba ma chakani dana ne mapi loisanduna lehoba hoi nama laimaton su chatkri laimaton mayumna laktuna seladu machano pada piduna nangmu karai chaki haibanu mimda unaruge tawbanida saluro kharanga nade halau ko nangna thinga halakpadu ima leifam khangde ne hoi ma ngana halakna batawgi asi haiduna Sanatomba du chatki Machana chatkrabada laimaton do makhatana thabak suhauri Sanatomba maga khangnajaba thangnaba khungi liklaga unaba laklami liklana hana Sanatomba bu ngaiduna leirami Sanatomba su liklagi manakta changduna likla kyam kuirage lakpa ngayak oire adu ta Sanatomba ai ngasidi ta Sanatomba gi tung induna chatlage dana yumdagi tholabani ko likla nangna haridu bu karinu ai khoi imungi oriba phibam asida matau karamna aina nangbo aigi yumda pugadoribano ta Sanatomba ai adu ada kemta khangdi ta Sanatomba na aibu thamoi sina nungsirabadi aibu puduna chalo imana aibu sel paiba nupa amada luhongnaba thorang pomba loikre aduna ta Sanatomba ayumda hanba ngamlaroi phare likla aina nangbo aigi yumda puduna chalage asumna numit asimaktada liklaga Sanatombaga du chelami somdana phana thengla phawba macha halaktabaduda laimaton leiba yadraduna mapanda macha halakpa ngaiduna leirami laimaton wakhalda sumna khalli matam sisu phana thengleni hosik phawba halaktribasibu kari tawba yawraba janone matamnaga matam phattabasida aibu leifam khangre tawrisi laimaton adamna khanduna leiringai tanja aduda thawbadu changai laimaton thawba ubada bungo thawba nang laklibro thawba momonoktuna ai si dum sada paw nungaibam tamgidana laini kari paw nungaibanu ne thawba idomsa itaw Sanatomba do thangnaba khundagi nupi ma puduna lahore thawbana tamliba pawdu tabada laimaton harauna haima thawba nangna haribasibu senglabro aigi isa Sanatomba bu thangnaba khundagi nupi ma puri haiba asengmani domcha nupi no masang mataw su yam phajai moigi imungdo selsu yam pai thawba nangna tamliba pawsi tabada idomsa de onthokna nungaireda idomsa hayeng ayung anna imawdo lawbu laklage ko hoi idomsa adudi ayamuk chanaba tawragi hoi chalo thawba su chatkirami laimatoni machanupana mamau purakle tabada yamna harausirami asumna numit ado haukhirami
ꯃꯊꯪꯒꯤ ꯅꯨꯃꯤꯠꯅꯤ ꯂꯩ ꯃꯇꯣꯟꯗꯨ ꯂꯩꯀꯥꯏꯒꯤ ꯃꯧ ꯈꯔ ꯍꯧꯗꯨꯅ ꯃꯧ ꯂꯧꯕ ꯂꯥꯛꯑꯝꯃꯤ꯫ ꯃꯧ ꯑꯃꯅ, "ꯏꯆꯦ ꯂꯩꯃꯇꯣꯟ, ꯅꯪꯒꯤ ꯅꯃꯧ ꯅꯨꯄꯤ ꯑꯁꯤꯗꯤ ꯃꯁꯛ ꯑꯣꯟꯊꯣꯛꯅ ꯐꯖꯈ꯭ꯔꯦ꯫ ꯃꯁꯛꯁꯤ ꯌꯦꯡꯕꯗ ꯇꯛꯏꯡ-ꯇꯛꯏꯡꯉꯤꯅꯦ꯫ ꯃꯧ, ꯃꯁꯤ ꯁꯅꯥꯇꯣꯝꯕꯒꯤ ꯃꯃꯥꯅꯤ, ꯈꯣꯏꯔꯝꯃꯨ." ꯂꯤꯛꯂꯥꯁꯨ ꯂꯩꯃꯇꯣꯟꯗ ꯈꯣꯏꯔꯝꯃꯤ꯫ ꯂꯩꯃꯇꯣꯟ ꯃꯃꯧꯕꯨ ꯍꯨꯒꯠꯄꯤꯗꯨꯅ, "ꯌꯥꯔꯦ ꯌꯥꯔꯦ ꯏꯃꯧꯁꯤꯗꯤ, ꯏꯃꯥꯅ ꯂꯥꯛꯂꯤꯕꯁꯦ ꯏꯃꯧꯕꯨ ꯂꯧꯕ ꯂꯥꯛꯂꯤꯕꯅꯤ, ꯌꯨꯝꯗ ꯆꯠꯅꯕ ꯇꯧꯔꯁꯤ ꯂꯥꯛꯑꯣ." ꯑꯁꯤ ꯍꯥꯏꯗꯨꯅ ꯂꯩꯃꯇꯣꯟꯅ ꯃꯃꯧ ꯅꯨꯄꯤꯕꯨ ꯃꯌꯨꯝꯗ ꯄꯨꯔꯛꯂꯝꯃꯤ꯫ ꯂꯩꯃꯇꯣꯟꯅ ꯁꯤꯟꯗꯨꯅ ꯂꯤꯛꯂꯥꯒꯤ ꯌꯨꯝꯗ ꯑꯍꯜ 3 ꯄꯥꯎ ꯍꯥꯏꯗꯣꯛꯄ ꯆꯠꯂꯝꯃꯤ꯫ ꯅꯨꯄꯤ ꯃꯌꯨꯝꯒꯤ ꯃꯤꯅꯁꯨ ꯉꯟꯅ ꯊꯤꯜꯂꯛꯅꯕ ꯍꯥꯏꯔꯝꯃꯤ꯫ ꯄꯥꯎ ꯍꯥꯏꯗꯣꯛꯄ ꯆꯠꯂꯨꯕ ꯑꯍꯜ 3 ꯑꯗꯨꯁꯨ ꯍꯜꯂꯛꯇꯨꯅ ꯂꯩꯃꯇꯣꯟꯗ ꯄꯥꯎ ꯄꯨꯝꯕ ꯇꯝꯂꯝꯃꯤ꯫ ꯁꯅꯥꯇꯣꯝꯕꯅ ꯃꯃꯥꯕꯨ ꯀꯧꯁꯤꯟꯗꯨꯅ ꯁꯨꯝꯅ ꯍꯥꯏ, "ꯏꯃꯥ, ꯅꯃꯧ ꯅꯨꯄꯤꯒꯤ ꯃꯌꯨꯝꯗꯣ ꯁꯦꯜ ꯄꯥꯏꯕ ꯏꯃꯨꯡꯅꯤ, ꯑꯗꯨꯅ ꯐꯤꯔꯣꯜꯀꯥꯗꯣ ꯃꯃꯜ ꯑꯇꯥꯡꯕ ꯑꯣꯏꯅ ꯂꯩꯌꯨꯀꯣ꯫ ꯏꯃꯥꯒꯤ ꯈꯨꯠꯇꯗꯤ ꯁꯦꯜꯁꯨ ꯌꯥꯝꯅ ꯂꯩꯇꯦ, ꯑꯔꯩꯕ ꯁꯦꯜ ꯈꯔꯁꯤꯅ ꯌꯥꯅꯕ ꯇꯧꯔꯁꯤ ꯏꯕꯨꯡꯉꯣ." "ꯏꯃꯥ, ꯑꯩ ꯃꯤꯒꯤ ꯃꯃꯥꯡꯗ ꯏꯀꯥꯏꯀꯣ, ꯀꯅꯥꯗꯒꯤ ꯄꯨꯕꯅꯣ ꯂꯥꯛꯄꯅꯣ ꯇꯧꯗꯨꯅ ꯐꯤꯔꯣꯜ ꯑꯇꯥꯡꯕ ꯑꯣꯏꯅ ꯂꯩꯕꯤꯌꯨ, ꯁꯥꯒꯩꯁꯨ ꯆꯥꯎꯕꯅꯤ, ꯄꯣꯠ ꯆꯩꯗꯨꯁꯨ ꯈꯔ ꯌꯥꯝꯅ ꯄꯨꯕꯤꯌꯨ." "ꯐꯔꯦ ꯐꯔꯦ, ꯏꯃꯥ ꯐꯅꯕ ꯁꯤꯜꯂꯒꯦ." ꯂꯩꯃꯇꯣꯟꯁꯨ ꯃꯆꯥꯅ ꯍꯥꯏꯕꯒꯤ ꯃꯇꯨꯡ ꯏꯟꯅ ꯃꯤꯉꯣꯜꯗꯒꯤ ꯁꯦꯟ ꯈꯔ ꯄꯨꯗꯨꯅ ꯃꯃꯧꯒꯤ ꯐꯤꯔꯣꯜ ꯑꯇꯥꯡꯕ ꯂꯩꯔꯝꯃꯤ꯫ ꯑꯁꯨꯝꯅ ꯅꯨꯃꯤꯠ ꯇꯥꯗ꯭ꯔꯤꯉꯩꯗ ꯂꯤꯛꯂꯥꯕꯨ ꯐꯖꯕ ꯐꯤꯔꯣꯜ ꯁꯦꯠ ꯆꯥꯗꯨꯅ ꯊꯤꯜꯂꯝꯃꯤ꯫ ꯅꯨꯄꯤ ꯃꯌꯨꯝꯒꯤ ꯑꯍꯜꯁꯤꯡꯅ ꯂꯨꯍꯣꯡꯕ ꯊꯨꯖꯤꯟꯁꯤ ꯍꯥꯏꯕꯗꯒꯤ ꯂꯨꯍꯣꯡꯕꯗꯨ ꯊꯨꯅ ꯍꯣꯡꯅꯕ ꯇꯧꯔꯝꯃꯤ꯫ ꯁꯦꯜꯗꯤ ꯂꯩꯇꯕꯅꯤꯅ ꯃꯈꯣꯏꯅ ꯂꯩꯔꯤꯕ ꯏꯪꯈꯣꯜꯗꯨ ꯃꯆꯦꯠ ꯑꯃ ꯌꯣꯜꯂꯝꯃꯤ, ꯑꯗꯨꯒ ꯃꯆꯥꯕꯨ ꯂꯨꯍꯣꯡꯂꯝꯃꯤ꯫ ꯂꯤꯛꯂꯥꯒꯤ ꯏꯃꯨꯡꯗꯨ ꯌꯥꯝꯅ ꯅꯨꯡꯉꯥꯏꯕ ꯏꯃꯨꯡ ꯑꯃ ꯑꯣꯏꯔꯝꯃꯤ, ꯑꯗꯨꯅ ꯑꯎꯟꯄꯣꯠꯁꯨ ꯌꯥꯝꯅ ꯎꯠꯂꯛꯏ, ꯁꯅꯥꯁꯨ ꯃꯌꯥꯝ ꯑꯃ ꯍꯥꯞꯂꯛꯂꯝꯃꯤ꯫ ꯃꯧ ꯈꯔꯅ ꯁꯨꯝꯅ ꯍꯥꯏꯅꯩ, "ꯀꯔꯤꯅꯣꯅꯦ, ꯏꯆꯦ ꯂꯩꯃꯇꯣꯟꯒꯤ ꯃꯃꯧꯒꯤ ꯑꯎꯟꯄꯣꯠꯇꯨꯕꯣ ꯑꯣꯟꯊꯣꯛꯅ ꯌꯥꯝꯈ꯭ꯔꯦ ꯍꯥꯏꯃꯤ꯫ ꯑꯗꯨꯅꯤ ꯏꯆꯦ, ꯂꯩꯃꯇꯣꯟꯁꯦ ꯃꯔꯥꯏꯕꯛ ꯑꯣꯟꯊꯣꯛꯅ ꯐꯈ꯭ꯔꯦ, ꯑꯩꯈꯣꯏꯁꯨ ꯑꯁꯤꯒꯨꯝꯕ ꯏꯃꯧ ꯑꯃꯠꯇ ꯄꯥꯝꯖꯈ꯭ꯔꯦꯗꯀꯣ." ꯂꯨꯍꯣꯡꯕ ꯅꯣꯡꯉꯥꯟꯕꯒꯤ ꯑꯌꯨꯛꯅꯤ꯫ ꯂꯩꯃꯇꯣꯟꯅ ꯍꯧꯒꯠꯂꯛꯄꯗ ꯂꯤꯛꯂꯥꯗꯤ ꯍꯧꯒꯠꯂꯝꯗꯦ꯫ ꯂꯤꯛꯂꯥ ꯃꯕꯨꯛ ꯀꯌꯥ ꯐꯠꯇꯦ, ꯊꯕꯛꯁꯨ ꯌꯥꯝꯅ ꯁꯨꯅꯤꯡꯗꯦ, ꯃꯗꯨ ꯄꯨꯝꯅꯃꯛꯇꯣ ꯂꯩꯃꯇꯣꯟꯗꯤ ꯈꯪꯖꯗꯦ꯫ ꯂꯩꯃꯇꯣꯟ ꯋꯥꯈꯜꯗ, "ꯀꯔꯤꯅꯣꯅꯦ ꯃꯧꯗꯨꯕꯣ, ꯍꯧꯖꯤꯛ ꯐꯥꯎꯕ ꯍꯧꯒꯠꯇ꯭ꯔꯤꯕ꯭ꯔꯥ? ꯂꯝꯁꯦ ꯑꯩꯅ ꯑꯣꯏꯅ ꯇꯩꯊꯣꯛꯄꯤꯔꯒꯦꯗ." ꯑꯁꯤ ꯈꯟꯗꯨꯅ ꯂꯩꯃꯇꯣꯟꯅ ꯂꯝ ꯑꯗꯨꯕꯨ ꯇꯩꯔꯝꯃꯤ꯫ ꯂꯝ ꯇꯩꯕ ꯂꯣꯏꯗꯨꯅ ꯏꯔꯨ ꯃꯥꯏꯊꯖꯔꯝꯃꯤ꯫ ꯐꯅ ꯊꯦꯡꯂ ꯐꯥꯎꯕ ꯃꯆꯥ ꯃꯃꯧꯗꯤ ꯍꯧꯒꯠꯂꯝꯗꯦ, ꯂꯩꯃꯇꯣꯟꯁꯨ ꯍꯧꯗꯣꯛꯇꯦ꯫ ꯁꯅꯥꯇꯣꯝꯕꯗ ꯍꯧꯒꯠꯂꯗꯨꯅ ꯃꯣꯏꯒꯤ ꯀꯥꯗꯒꯤ ꯊꯣꯛꯂꯛꯏ꯫ "ꯏꯃꯥ, ꯑꯩꯈꯣꯏ ꯆꯥ ꯂꯣꯟꯗ꯭ꯔꯤꯕꯣ?" "ꯆꯥꯗꯤ ꯂꯣꯟꯗ꯭ꯔꯤꯅꯦꯍꯦ." "ꯍꯧꯖꯤꯛ ꯐꯥꯎꯕ ꯀꯩꯗꯧꯔꯤꯅꯣ? ꯅꯃꯧ ꯅꯨꯄꯤꯁꯦ ꯃꯄꯥꯝꯗ ꯂꯩꯔꯤꯉꯩꯗꯗꯤꯅꯦ ꯌꯥꯍꯧꯕꯒ ꯆꯥ ꯊꯛꯄꯅꯤ, ꯏꯃꯥ ꯆꯥꯗꯨ ꯑꯝꯇ ꯈꯔ ꯊꯨꯅ ꯂꯣꯟꯕꯤꯔꯨꯆꯣꯕ." ꯂꯩꯃꯇꯣꯟ ꯃꯆꯥꯅ ꯍꯥꯏꯔꯤꯕ ꯋꯥꯗꯨ ꯇꯥꯕꯗ ꯃꯊ꯭ꯋꯥꯏ ꯅꯨꯡꯉꯥꯏꯇꯦ꯫ "ꯍꯣꯏ ꯍꯣꯏ, ꯏꯃꯥ ꯂꯣꯜꯂꯨꯔꯒꯦ." ꯑꯁꯤ ꯍꯥꯏꯗꯨꯅ ꯂꯩꯃꯇꯣꯟ ꯆꯥꯛꯈꯨꯝꯗ ꯆꯪꯗꯨꯅ ꯃꯃꯧꯅ ꯊꯛꯅꯕ ꯆꯥ ꯂꯣꯜꯂꯤ꯫ ꯆꯥ ꯂꯣꯟꯕ ꯂꯣꯏꯔꯗꯨꯅ ꯆꯥ ꯑꯗꯨꯕꯨ ꯍꯩꯗꯨꯅ ꯃꯃꯧꯒꯤ ꯀꯥꯗ ꯄꯨꯔꯛꯏ꯫ "ꯕꯦꯝꯃꯥ, ꯅꯪꯒꯤ ꯆꯥ ꯍꯩꯕꯗꯣ ꯏꯃꯥꯅ ꯂꯣꯜꯂꯛꯂꯕꯅꯤ, ꯁꯦ ꯊꯛꯎ." ꯂꯤꯛꯂꯥꯁꯨ ꯆꯥ ꯑꯗꯨꯕꯨ ꯂꯧꯗꯨꯅ ꯊꯛꯏ꯫ ꯆꯥ ꯑꯗꯨꯕꯨ ꯃꯆꯤꯟꯗꯒꯤ ꯂꯣꯏꯅ ꯀꯥꯝꯊꯣꯛꯈꯤ꯫ "ꯀꯩꯅꯣ, ꯁꯤꯕꯨ ꯆꯥꯔꯣ ꯅꯠꯇ꯭ꯔꯒ ꯏꯁꯤꯡꯂꯕ? ꯑꯁꯨꯛ ꯌꯥꯝꯅ ꯍꯥꯎꯇꯕ ꯆꯥꯁꯦ ꯏꯃꯥꯅ ꯄꯣꯛꯄꯗꯒꯤ ꯊꯛꯇ꯭ꯔꯤ, ꯆꯤꯅꯤꯁꯨ ꯑꯃꯠꯇ ꯌꯥꯎꯗꯤꯌꯦ." ꯁꯅꯥꯇꯣꯝꯕꯁꯨ ꯆꯪꯂꯛꯏ꯫ ꯁꯅꯥꯇꯣꯝꯕ ꯃꯃꯥꯗ ꯌꯦꯡꯗꯨꯅ, "ꯏꯃꯥ, ꯆꯥꯗꯨꯕꯨ ꯈꯔ ꯍꯥꯎꯅ ꯂꯣꯟꯕ ꯌꯥꯗ꯭ꯔꯣ? ꯏꯃꯥ ꯅꯪꯅ ꯇꯧꯊꯣꯔꯛꯄ ꯊꯕꯛꯁꯤ ꯃꯥꯕꯀꯣ, ꯅꯃꯧ ꯅꯨꯄꯤꯁꯦ ꯑꯔꯦꯝꯕꯗ ꯁꯥꯎꯍꯜꯂꯤ, ꯍꯌꯦꯡꯈꯩꯗꯤ ꯆꯥꯗꯣ ꯆꯤꯅꯤ ꯊꯨꯝꯅ ꯂꯣꯜꯂꯨꯀꯣ." ꯂꯩꯃꯇꯣꯟ ꯃꯆꯥꯅ ꯍꯥꯏꯔꯛꯂꯤꯕ ꯋꯥꯗꯨ ꯇꯥꯕꯗ ꯃꯆꯥꯗ ꯋꯥꯔꯧꯅ ꯌꯦꯡꯉꯤ꯫ ꯁꯅꯥꯇꯣꯝꯕ ꯋꯥ ꯃꯈꯥꯃꯨꯛ ꯇꯥꯔꯛꯏ꯫ "ꯌꯥꯔꯦ ꯏꯃꯥ, ꯂꯦꯞꯇꯨꯅ ꯂꯩꯕꯤꯔꯅꯨ, ꯆꯥꯛ ꯊꯣꯡꯅꯕ ꯇꯧꯕꯤꯔꯨꯔꯣ꯫ ꯅꯃꯧ ꯅꯨꯄꯤꯁꯦ ꯆꯥꯛ ꯂꯥꯝꯂꯝꯃꯅꯤ, ꯍꯦꯟꯖꯥꯡꯗꯣ ꯈꯔ ꯍꯥꯎꯍꯜꯂꯨ, ꯏꯃꯥꯒꯤ ꯍꯧꯅꯕꯤ ꯍꯪꯒꯥꯝ ꯀꯣꯕꯤ ꯊꯣꯡꯕꯗꯣ ꯊꯣꯡꯒꯅꯨꯀꯣ, ꯅꯃꯧ ꯅꯨꯄꯤ ꯆꯥꯕ ꯍꯩꯅꯔꯣꯏ." ꯂꯩꯃꯇꯣꯟ ꯅꯨꯡꯉꯥꯏꯇꯕ ꯄꯨꯝꯕ ꯂꯣꯠꯁꯤꯟꯗꯨꯅ, "ꯍꯣꯏ ꯍꯣꯏ, ꯏꯃꯥ ꯆꯥꯛ ꯊꯣꯡꯂꯨꯔꯒꯦ." ꯂꯩꯃꯇꯣꯟꯗꯨ ꯃꯆꯥ ꯃꯃꯧꯒꯤ ꯀꯥꯗꯨꯗꯒꯤ ꯊꯣꯛꯈꯤ꯫ ꯂꯤꯛꯂꯥꯅ ꯃꯄꯨꯔꯣꯏꯕꯗ ꯍꯥꯏ, "ꯅꯨꯄꯥ, ꯑꯩꯗꯤ ꯅꯈꯣꯏꯅ ꯃꯥꯁꯦ ꯌꯥꯝ ꯍꯩꯅꯔꯣꯏꯗꯧꯔꯤꯗ." "ꯅꯨꯄꯤ, ꯑꯩ ꯏꯃꯥꯗ ꯐꯖꯅ ꯍꯥꯏꯒꯦ." ꯑꯁꯨꯝꯅ ꯃꯇꯩ ꯃꯅꯥꯎ ꯑꯅꯤꯗ ꯋꯥꯔꯤ ꯁꯥꯟꯅꯔꯝꯃꯤ꯫ ꯅꯨꯃꯤꯠ ꯈꯔꯅꯤ ꯍꯧꯈ꯭ꯔꯦ꯫ ꯂꯤꯛꯂꯥꯗ ꯊꯕꯛ ꯑꯃꯠꯇ ꯇꯧꯔꯝꯗꯦ, ꯏꯃꯨꯡꯒꯤ ꯊꯕꯛ ꯈꯨꯗꯤꯡꯃꯛ ꯂꯩꯃꯇꯣꯟꯅ ꯂꯣꯏꯅ ꯇꯧꯏ꯫ ꯂꯤꯛꯂꯥ ꯃꯥꯒꯤ ꯀꯥꯗꯒꯤ ꯐꯤꯔꯣꯜ ꯑꯃꯣꯠꯄ ꯈꯔ ꯄꯨꯗꯨꯅ ꯊꯣꯛꯂꯛꯇꯨꯅ ꯃꯅꯦꯝꯗ ꯁꯨꯝꯅ ꯍꯥꯏꯔꯝꯃꯤ, "ꯏꯃꯥ, ꯑꯩꯒꯤ ꯐꯤ ꯑꯃꯣꯠꯄ ꯈꯔꯁꯦ ꯑꯝꯇ ꯁꯨꯗꯣꯛꯄꯤꯌꯨ." "ꯕꯦꯝꯃꯥ, ꯅꯪꯒꯤ ꯐꯤꯗꯣ ꯍꯌꯦꯡ ꯁꯨꯔꯁꯤ, ꯅꯨꯃꯤꯗꯥꯡꯒꯤ ꯆꯦꯡꯁꯨ ꯂꯩꯇꯦ, ꯐꯧ ꯁꯨꯒꯗꯕꯁꯨ ꯋꯥꯠꯂꯤ." "ꯅꯨꯃꯤꯗꯥꯡꯒꯤ ꯆꯦꯡꯖꯥ ꯂꯩꯕ ꯂꯩꯇꯕ ꯑꯩ ꯈꯪꯗꯦ, ꯑꯩꯒꯤꯗꯤꯅꯦ ꯑꯩꯒꯤ ꯐꯤ ꯑꯃꯣꯠꯄꯁꯦ ꯁꯨ ꯍꯥꯏꯔꯤꯕꯁꯤꯅꯤ." ꯁꯅꯥꯇꯣꯝꯕꯁꯨ ꯏꯃꯨꯡꯗꯒꯤ ꯊꯣꯔꯛꯏ꯫ "ꯏꯃꯥ, ꯅꯃꯧ ꯅꯨꯄꯤꯁꯤꯅ ꯐꯤ ꯁꯨꯅ ꯍꯥꯏꯔꯕꯗꯤ ꯀꯣꯛ ꯁꯨꯕ ꯌꯥꯗ꯭ꯔꯣ, ꯑꯃꯨꯛ ꯃꯔꯩ ꯃꯔꯥ ꯇꯧꯗꯨꯅ ꯂꯩꯇ꯭ꯔꯁꯨ?" "ꯕꯨꯡꯉꯣ, ꯏꯃꯥꯁꯦ ꯍꯣꯔꯦꯟ ꯅꯨꯃꯤꯗꯥꯡꯒꯤ ꯆꯦꯡꯖꯥ ꯂꯩꯇꯦ ꯍꯥꯏꯗꯅ ꯇꯧꯕꯅꯤ." "ꯏꯃꯥ, ꯅꯃꯧ ꯅꯨꯄꯤꯒꯤ ꯐꯤꯔꯣꯜꯁꯦ ꯀꯩꯁꯨ ꯌꯥꯝꯕ ꯑꯣꯏꯗꯦꯗ, ꯀꯣꯛ ꯁꯨꯗꯣꯛꯄꯤꯔꯨꯔꯣ ꯀꯩꯗꯧꯔꯒꯦ? ꯑꯩꯈꯣꯏꯅ ꯉꯁꯤ ꯆꯥꯛ ꯄꯨꯛ ꯊꯟꯅ ꯆꯥꯕ ꯐꯪꯂꯤꯁꯦ ꯅꯃꯧ ꯅꯨꯄꯤꯁꯤꯒꯤ ꯃꯄꯥꯟꯗꯒꯤꯅꯤ. ꯅꯃꯧ ꯅꯨꯄꯤꯁꯤ ꯏꯃꯨꯡ ꯑꯁꯤꯒꯤꯗꯤ ꯂꯥꯏꯔꯦꯝꯕꯤꯅꯤꯅꯦ, ꯂꯥꯏꯔꯦꯝꯕꯤ." "ꯕꯨꯡꯉꯣ, ꯌꯥꯔꯦ ꯌꯥꯔꯦ, ꯏꯃꯥ ꯏꯃꯧꯒꯤ ꯐꯤꯔꯣꯜꯗꯨ ꯁꯨꯔꯒꯦ,
ꯉꯁꯥꯏꯅ ꯑꯗꯨꯝꯅ ꯀꯣꯛ ꯍꯥꯏꯔꯗꯤ ꯐꯗꯧꯕ ꯂꯩ ꯃꯇꯣꯟ ꯃꯃꯧꯒꯤ ꯐꯤꯁꯤꯡ ꯑꯗꯨ ꯁꯨꯅꯕ ꯄꯨꯗꯨꯅ ꯆꯠꯈꯤ ꯂꯤꯛꯂꯥ ꯃꯄꯨꯔꯣꯏꯕꯗ ꯌꯦꯡꯗꯨꯅ ꯅꯨꯄꯥ ꯉꯁꯤꯗꯤ ꯌꯦꯟ ꯊꯣꯡꯕ ꯆꯥꯁꯤ ꯌꯦꯟ ꯊꯣꯡꯕ ꯆꯥꯈꯤꯗꯕ ꯀꯨꯏꯔꯦ ꯅꯪꯅ ꯆꯥꯅꯤꯡꯉꯗꯤ ꯀꯣꯛ ꯊꯣꯡꯉ ꯂꯣꯏꯔꯦ ꯀꯩꯅꯣ ꯏꯇꯥꯎ ꯊꯧꯕꯒꯤ ꯌꯦꯟ ꯌꯥꯝ ꯂꯣꯏꯕꯅꯤ ꯃꯉꯣꯟꯗꯒꯤ ꯑꯃ ꯍꯦꯛꯇ ꯂꯧꯔꯨꯔꯒꯦ ꯍꯣꯏ ꯅꯨꯄꯥ ꯈꯔꯗꯤ ꯊꯨꯕꯤꯔꯛꯎꯀꯣ ꯀꯨꯏꯔꯣꯏꯗ ꯐꯖꯅ ꯄꯣꯊꯥꯔꯒ ꯂꯩꯔꯝꯃꯣ ꯑꯁꯤ ꯍꯥꯏꯗꯨꯅ ꯁꯅꯥꯇꯣꯝꯕꯗꯨ ꯌꯦꯟ ꯂꯧꯕ ꯆꯠꯈꯤ ꯂꯩ ꯃꯇꯣꯟ ꯃꯃꯧꯒꯤ ꯐꯤ ꯁꯨꯗꯨꯅ ꯂꯩꯔꯤꯉꯩ ꯑꯔꯨꯕꯤꯗꯨ ꯂꯥꯛꯏ ꯂꯩ ꯃꯇꯣꯟꯅ ꯐꯤ ꯁꯨꯗꯨꯅ ꯂꯩꯕꯗꯨ ꯎꯕꯗ ꯏꯆꯦ ꯐꯤ ꯁꯨꯕꯤꯔꯝꯂꯤꯕ꯭ꯔꯣ ꯍꯩꯃ ꯑꯔꯨꯕꯤꯌꯥ ꯅꯪ ꯂꯥꯛꯂꯤꯕ꯭ꯔꯣ ꯏꯆꯦꯁꯦ ꯐꯤ ꯁꯨꯔꯝꯂꯤꯕꯅꯤꯅꯦ ꯅꯠꯇꯦ ꯅꯪꯅ ꯂꯥꯛꯄꯕꯨ ꯀꯔꯤ ꯍꯥꯏꯒꯦ ꯏꯆꯦꯗ ꯐꯅꯦꯛ ꯑꯝꯇ ꯂꯣꯟꯕꯤꯌꯨ ꯍꯥꯏꯒꯦꯗꯅ ꯂꯥꯛꯄꯅꯤ ꯏꯄꯥꯝꯂꯣꯝꯒꯤꯅꯤ ꯏꯅꯝꯃ ꯑꯃꯒꯤꯅꯤ ꯏꯆꯦꯅ ꯂꯣꯟꯕꯗꯣ ꯐꯖꯩꯌꯦꯅꯅꯦ ꯏꯆꯦꯗ ꯂꯣꯜꯍꯜꯂꯛꯑꯣ ꯍꯥꯏꯗꯨꯅ ꯄꯤꯔꯛꯂꯤꯕꯅꯤ ꯇꯟꯖꯥꯗꯨꯗ ꯂꯤꯛꯂꯥꯗꯨ ꯏꯃꯨꯡꯗꯒꯤ ꯄ꯭ꯔꯞ ꯊꯣꯛꯂꯛꯏ ꯃꯤ ꯂꯩ ꯂꯩꯇꯦ ꯈꯪꯕꯤꯕ ꯅꯠꯇꯦ ꯑꯁꯨꯝ ꯍꯦꯛꯇ ꯍꯥꯏ ꯍꯦ ꯍꯅꯨꯕꯤꯌꯥ ꯐꯤ ꯑꯗꯨꯈꯛ ꯁꯨꯕꯗꯕꯨ ꯑꯗꯨ ꯌꯥꯝꯅ ꯀꯨꯏꯕ꯭ꯔꯣ ꯐꯤꯗꯨ ꯁꯨꯕ ꯁꯠ ꯂꯣꯏꯁꯜꯂꯨ ꯑꯗꯨꯒꯅꯦ ꯄꯣꯠꯐꯝꯗ ꯆꯠꯇꯨꯅ ꯑꯩꯅ ꯆꯥꯅꯕ ꯁꯤꯡꯖꯨ ꯂꯩꯔꯨꯆꯣ ꯂꯤꯛꯂꯥꯅ ꯃꯅꯦꯝꯗ ꯍꯥꯏꯔꯤꯕꯗꯨ ꯇꯥꯕꯗ ꯑꯔꯨꯕꯤ ꯌꯥꯝꯅ ꯉꯛꯏ ꯂꯩ ꯃꯇꯣꯟꯁꯨ ꯑꯔꯨꯕꯤꯒꯤ ꯃꯃꯥꯡꯗ ꯌꯥꯝꯅ ꯏꯀꯥꯏꯔꯝꯃꯤ ꯂꯤꯛꯂꯥꯗꯨ ꯃꯥꯅ ꯍꯥꯏꯗꯧꯗꯨ ꯍꯥꯏꯔꯝꯂꯒ ꯏꯃꯨꯡꯗ ꯆꯪꯈꯤ ꯑꯔꯨꯕꯤ ꯂꯩ ꯃꯇꯣꯟꯗ ꯑꯣꯟꯁꯤꯟꯗꯨꯅ ꯑꯔꯨꯕꯤꯌꯥ ꯏꯆꯦꯕꯨ ꯀꯔꯤ ꯍꯥꯏꯔꯨꯗꯣꯏꯅꯣꯗ ꯃꯣꯏꯒꯤ ꯑꯄꯥꯝꯕꯗ ꯑꯗꯨꯃꯛ ꯇꯧꯖꯔꯁꯅꯨ ꯏꯆꯦꯅ ꯍꯤꯡꯒꯦꯅ ꯍꯤꯡꯂꯕꯗ ꯀꯌꯥꯝ ꯀꯨꯏꯅꯕꯨ ꯍꯤꯡꯗꯣꯏꯅꯣ ꯏꯆꯦ ꯑꯗꯨꯕꯨ ꯍꯦꯛꯇ ꯌꯥꯕ꯭ꯔꯥꯅꯦ ꯏꯆꯦꯅ ꯏꯇ ꯌꯥꯎꯗꯅ ꯁꯅꯥꯇꯣꯝꯕꯕꯨ ꯀꯌꯥꯗ ꯋꯥꯅ ꯆꯥꯎꯅꯕ ꯌꯣꯛꯂꯛꯈꯤꯕ ꯑꯗꯨꯒ ꯆꯥꯎꯔꯛꯂꯕ ꯃꯇꯝ ꯑꯁꯤꯗꯅ ꯃꯥꯒꯤ ꯅꯨꯄꯤ ꯑꯁꯤꯅ ꯁꯨꯝꯅ ꯍꯦꯛꯇ ꯇꯧꯕ ꯌꯥꯕ꯭ꯔꯥ ꯁꯅꯥꯇꯣꯝꯕꯗ ꯍꯥꯏꯗꯨꯅ ꯃꯥꯒꯤ ꯅꯨꯄꯤꯁꯤꯕꯨ ꯋꯥꯔꯛꯍꯜꯂꯨ ꯑꯔꯨꯕꯤꯌꯥ ꯍꯥꯏꯔꯨꯕꯒꯤ ꯀꯥꯟꯅꯕ ꯂꯩꯇ꯭ꯔꯦ ꯏꯆꯥꯁꯨ ꯃꯃꯥ ꯑꯩꯉꯣꯟꯗꯒꯤ ꯃꯥꯒꯤ ꯅꯨꯄꯤ ꯑꯁꯤꯅ ꯍꯦꯟꯅ ꯂꯨꯝꯅ ꯈꯟꯈ꯭ꯔꯦ ꯃꯁꯤ ꯑꯣꯏꯔ ꯃꯥꯜꯂꯦ ꯃꯆꯥ ꯄꯣꯛꯆꯕꯒꯤ ꯅꯨꯡꯉꯥꯏꯕ ꯍꯥꯏꯕꯗꯨ ꯑꯁꯤ ꯍꯥꯏꯗꯨꯅ ꯂꯩ ꯃꯇꯣꯟ ꯃꯃꯤꯠꯇꯒꯤ ꯃꯄꯤ ꯇꯥꯔꯛꯏ ꯑꯔꯨꯕꯤꯗꯨ ꯂꯩ ꯃꯇꯣꯟꯒꯤ ꯃꯇꯧꯗꯨ ꯎꯕꯗ ꯅꯨꯡꯉꯥꯏꯇꯕ ꯐꯥꯎꯔꯝꯃꯤ ꯅꯨꯃꯤꯗꯥꯡꯒꯤ ꯃꯇꯝꯅꯤ ꯁꯅꯥꯇꯣꯝꯕ ꯃꯥꯒꯤ ꯅꯨꯄꯤꯅ ꯌꯦꯟ ꯊꯣꯡꯕ ꯆꯥꯅꯤꯡꯉꯦꯅ ꯍꯥꯏꯕꯗꯨꯗ ꯌꯦꯟ ꯀꯟꯅ ꯁꯦꯝꯂꯤ ꯂꯤꯛꯂꯥꯁꯨ ꯊꯣꯛꯂꯛꯇꯨꯅ ꯅꯨꯄꯥ ꯌꯦꯟ ꯁꯦꯝꯕꯗꯨꯕꯨ ꯂꯣꯏꯗ꯭ꯔꯤꯕꯣ ꯑꯩꯕꯨ ꯆꯥꯛ ꯂꯥꯝꯕꯅ ꯌꯥꯗ꯭ꯔꯤꯕꯅꯤ ꯂꯣꯏꯒꯗꯧꯔꯦ ꯑꯗꯣ ꯅꯨꯄꯥ ꯌꯦꯟꯗꯣ ꯍꯥꯎꯅ ꯊꯣꯡꯉꯨꯀꯣ ꯃꯍꯤ ꯌꯥꯝꯗꯕꯤ ꯍꯣꯏ ꯅꯪꯅ ꯄꯥꯝꯕ ꯃꯑꯣꯡꯗꯨꯗꯅꯦ ꯊꯣꯡꯉꯒ ꯂꯣꯏꯔꯦꯗꯅ ꯑꯗꯣ ꯌꯦꯟꯁꯤꯗꯤ ꯏꯃꯨꯡꯗ ꯊꯣꯡꯕ ꯅꯨꯡꯉꯥꯏꯔꯣꯏ ꯑꯗꯨꯅ ꯃꯅꯤꯡꯗ ꯃꯩ ꯍꯧꯒꯠꯂꯝꯃꯨ ꯀꯩꯒꯤ ꯏꯃꯨꯡꯗ ꯊꯣꯡꯕ ꯅꯨꯡꯉꯥꯏꯔꯣꯏꯗꯣꯏꯅꯣ ꯅꯨꯄꯥ ꯍꯧꯖꯤꯛꯇꯤꯅꯦ ꯂꯣꯏ ꯊꯣꯡꯅꯔꯕꯅꯤ ꯍꯣꯏ ꯁꯤ ꯐꯔꯦ ꯆꯥꯛꯈꯨꯝꯗ ꯑꯣꯏꯅ ꯊꯣꯡꯉꯁꯤꯁꯦ ꯑꯁꯤ ꯍꯥꯏꯗꯨꯅ ꯌꯦꯟ ꯑꯁꯦꯝꯕ ꯑꯗꯨ ꯆꯥꯛꯈꯨꯝꯗ ꯄꯨꯁꯤꯜꯂꯛꯏ ꯂꯩ ꯃꯇꯣꯟꯁꯨ ꯆꯥꯛ ꯊꯣꯡꯗꯨꯅ ꯂꯩꯔꯝꯃꯤ ꯃꯆꯥꯅ ꯌꯦꯟ ꯑꯁꯦꯝꯕꯗꯨ ꯆꯥꯛꯈꯨꯝꯗ ꯄꯨꯁꯤꯜꯂꯛꯄꯗꯨꯗ ꯏꯕꯨꯡꯉꯣ ꯀꯔꯤꯅꯣꯅꯦ ꯍꯦꯗꯛꯅ ꯆꯥꯛꯈꯨꯝꯁꯤꯗ ꯄꯨꯁꯤꯜꯂꯛꯂꯤꯗꯨꯕꯣ ꯏꯃꯥ ꯌꯦꯟ ꯑꯁꯦꯝꯕꯅꯤ ꯏꯃꯥꯒꯤꯗꯣ ꯂꯣꯏꯔꯗꯤ ꯊꯣꯛꯄꯤꯔꯣ ꯑꯩ ꯌꯦꯟ ꯁꯦꯝꯇ ꯊꯣꯡꯒꯦ ꯏꯕꯨꯡꯉꯣ ꯆꯥꯛꯈꯨꯝꯗ ꯁꯥ ꯌꯦꯟ ꯊꯣꯡꯖꯤꯟꯕ ꯇꯧꯍꯩꯗꯦꯅꯦꯍꯦ ꯊꯣꯡꯒꯦ ꯍꯥꯏꯔꯁꯨ ꯃꯅꯤꯡꯗ ꯃꯩ ꯍꯧꯒꯠꯇꯅ ꯊꯣꯡꯉꯨ ꯑꯃꯥꯡ ꯑꯁꯦꯡ ꯈꯔꯁꯨ ꯈꯥꯏꯕ ꯐꯩꯀꯣ ꯏꯃꯥ ꯍꯧꯖꯤꯛꯇꯤ ꯂꯣꯏ ꯊꯣꯡꯅꯔꯕꯅꯤ ꯅꯃꯧ ꯅꯨꯄꯤꯗꯣ ꯆꯥꯛ ꯌꯥꯝ ꯂꯥꯝꯃꯦ ꯍꯥꯏꯕꯅꯤꯁꯦ ꯑꯩ ꯌꯦꯟ ꯁꯦꯝꯇ ꯊꯣꯡꯈꯤꯒꯦꯕ ꯏꯕꯨꯡꯉꯣ ꯑꯍꯜ ꯂꯃꯟꯅ ꯍꯥꯏꯕ ꯋꯥꯁꯨ ꯈꯔ ꯇꯥꯎꯅꯦ ꯏꯃꯥꯅ ꯍꯥꯏꯔꯤꯕꯁꯤ ꯏꯃꯨꯡ ꯑꯁꯤꯒꯤ ꯐꯅꯕꯅꯤ ꯏꯃꯥ ꯅꯪꯁꯤ ꯑꯔꯦꯝꯕꯗ ꯋꯥ ꯌꯥꯝ ꯉꯥꯡꯈ꯭ꯔꯦꯗ ꯌꯥꯔꯦ ꯆꯥꯛꯈꯨꯝꯗꯒꯤ ꯊꯣꯛꯄꯤꯈ꯭ꯔꯣ ꯁꯅꯥꯇꯣꯝꯕ ꯆꯪꯁꯤꯟꯗꯨꯅ ꯌꯦꯟ ꯑꯗꯨꯕꯨ ꯊꯣꯡꯕ ꯍꯥꯏꯗꯨꯅ ꯇꯧꯔꯝꯃꯤ ꯂꯩ ꯃꯇꯣꯟꯁꯨ ꯃꯆꯥꯅ ꯃꯥꯒꯤ ꯋꯥ ꯂꯧꯗ꯭ꯔꯕꯗꯨꯗ ꯆꯥꯛꯈꯨꯝ ꯑꯗꯨꯗꯒꯤ ꯊꯣꯛꯈꯤ ꯁꯅꯥꯇꯣꯝꯕ ꯌꯦꯟ ꯑꯗꯨꯕꯨ ꯊꯣꯡꯂꯤ ꯂꯤꯛꯂꯥꯅ ꯐꯃꯨꯡ ꯑꯗꯨꯗ ꯇꯨꯝꯗꯨꯅ ꯂꯩꯔꯝꯃꯤ ꯌꯦꯟ ꯊꯣꯡꯕꯒꯤ ꯃꯅꯝꯗꯨ ꯇꯥꯕꯗ ꯇꯨꯝꯗꯨꯅ ꯂꯩꯕ ꯉꯝꯗ꯭ꯔꯗꯨꯅ ꯍꯧꯒꯠꯇꯨꯅ ꯆꯥꯛꯈꯨꯝꯗ ꯆꯪꯂꯛꯏ ꯅꯨꯄꯥ ꯅꯪꯒꯤ ꯌꯦꯟ ꯊꯣꯡꯕꯗꯨꯕꯨ ꯂꯣꯏꯗ꯭ꯔꯤꯕꯣ ꯑꯩꯕꯨ ꯆꯥꯛ ꯂꯥꯝꯕꯅ ꯀꯩꯅꯣꯝ ꯇꯧꯔꯤꯕꯅꯤ ꯂꯣꯏꯔꯦꯝꯅꯤ ꯅꯨꯄꯥ ꯌꯦꯟ ꯑꯉꯧꯕꯗꯣ ꯇꯦꯡꯀꯣꯠ ꯑꯁꯤꯗ ꯈꯔ ꯍꯥꯞꯄꯣ ꯃꯍꯥꯎ ꯌꯦꯡꯒꯦꯕ ꯁꯅꯥꯇꯣꯝꯕꯁꯨ ꯇꯦꯡꯀꯣꯠ ꯑꯗꯨꯗ ꯌꯦꯟ ꯑꯉꯧꯕꯗꯣ ꯈꯔ ꯍꯥꯞꯄꯤ ꯂꯤꯛꯂꯥꯗ ꯃꯄꯨꯔꯣꯏꯕꯅ ꯍꯥꯞꯂꯛꯂꯤꯕ ꯌꯦꯟ ꯑꯉꯧꯕꯗꯣ ꯆꯥꯏ ꯑꯁ ꯅꯨꯄꯥ ꯅꯪꯒꯤ ꯌꯦꯟ ꯑꯉꯧꯕꯁꯤꯗꯤ ꯑꯣꯟꯊꯣꯛꯅ ꯍꯥꯎꯈ꯭ꯔꯦ ꯈꯔꯒ ꯍꯥꯞꯄꯣ ꯑꯩ ꯆꯥꯛ ꯂꯥꯝꯕꯅ ꯀꯩꯅꯣꯝ ꯇꯧꯔꯕꯅꯤ ꯁꯅꯥꯇꯣꯝꯕꯅ ꯌꯦꯟ ꯑꯉꯧꯕꯗꯣ ꯈꯥꯕꯩꯗꯨꯅ ꯇꯧꯗꯨꯅ ꯈꯔ ꯍꯥꯞꯄꯤ ꯅꯨꯄꯤꯌꯥ ꯌꯥꯗ꯭ꯔꯦ ꯌꯦꯡꯉꯨꯍꯦ ꯈꯔꯒ ꯍꯥꯞꯄꯛꯑꯣ ꯃꯀꯟꯗꯨꯒ ꯀꯂꯤꯖꯥꯗꯨꯒꯁꯨ ꯍꯥꯞꯊꯔꯛꯑꯣ ꯑꯗꯨꯒ ꯅꯨꯄꯥ ꯃꯈꯣꯡꯗꯨꯁꯨ ꯍꯥꯞꯄꯛꯑꯣ ꯍꯣꯏ ꯍꯥꯞꯄꯛꯀꯦ ꯁꯅꯥꯇꯣꯝꯕ ꯃꯥꯒꯤ ꯅꯨꯄꯤꯅ ꯍꯥꯏꯔꯤꯕꯁꯤꯡꯗꯣ ꯍꯥꯞꯂꯝꯃꯤ ꯑꯁꯨꯝꯅ ꯁꯅꯥꯇꯣꯝꯕꯁꯨ ꯌꯦꯟ ꯊꯣꯡꯕꯗꯨ ꯂꯣꯏꯁꯤꯟꯗꯨꯅ ꯆꯥꯛꯇꯣ ꯊꯤꯔꯝꯃꯤ ꯅꯨꯄꯤꯌꯥ ꯏꯃꯥꯗꯣ ꯆꯥꯛ ꯆꯥꯁꯤꯗꯅ ꯑꯝꯇ ꯀꯧꯔꯨꯆꯣ ꯆꯥꯔꯤꯉꯩꯁꯤꯗ ꯄꯨꯟꯅ ꯆꯥꯍꯧꯅꯕ ꯏꯁ ꯑꯩꯗꯤ ꯀꯩꯗꯧꯕꯩ ꯀꯧꯗꯣꯏꯕ ꯆꯥꯅꯤꯡꯉꯀꯥꯟꯗ ꯃꯥꯏ ꯆꯥꯖꯁꯅꯤ ꯅꯨꯄꯥ ꯑꯩꯈꯣꯏꯅꯤ ꯍꯥꯟꯅ ꯆꯥꯔꯁꯤ ꯍꯣꯏ ꯆꯥꯔꯁꯤ ꯑꯁꯤ ꯍꯥꯏꯗꯨꯅ ꯁꯅꯥꯇꯣꯝꯕꯒ ꯂꯤꯛꯂꯥꯒꯗꯨ ꯆꯥꯛ ꯆꯥꯔꯝꯃꯤ ꯂꯤꯛꯂꯥ ꯆꯥꯕ ꯌꯥꯕ ꯆꯥꯔꯗꯨꯅ ꯅꯨꯄꯥ ꯅꯪꯒꯤ ꯌꯦꯟ ꯊꯣꯡꯕꯁꯤꯗꯤꯅꯦ ꯈꯨꯍꯥꯎ ꯑꯃ ꯍꯌꯦꯡ ꯆꯥꯅꯕꯁꯨ ꯈꯥꯛꯂꯝꯕ ꯅꯠꯇ꯭ꯔో ꯈꯥꯛꯂꯝꯕꯅꯤ ꯑꯗꯨꯗꯤ ꯅꯨꯄꯥ ꯆꯥꯛꯁꯨ ꯇꯣꯛꯑꯕꯅꯤꯅ ꯇꯨꯝꯂꯨꯔꯁꯤ ꯑꯩ ꯌꯥꯝ ꯇꯨꯝꯅꯤꯡꯉꯦꯕ ꯅꯨꯄꯤꯌꯥ ꯑꯩꯈꯣꯏꯅꯤꯅ ꯆꯥꯕꯒꯤ ꯂꯨꯈꯥꯛ ꯆꯒꯨꯝꯁꯤꯗꯤ ꯀꯅꯥ ꯂꯣꯏꯁꯤꯟꯗꯣꯏꯅꯣ ꯅꯈꯣꯏꯅ ꯃꯥꯅ ꯃꯥꯏ ꯂꯣꯏꯁꯤꯟꯖꯅꯤ ꯀꯩꯅꯣ ꯂꯥꯎ ꯇꯨꯝꯅꯕ ꯇꯧꯔꯨꯔꯁꯤ
ꯑꯁꯤ ꯍꯥꯏꯗꯨꯅ ꯃꯇꯩ ꯃꯅꯥꯎ ꯑꯅꯤꯗꯨ ꯃꯈꯨꯠ ꯍꯥꯝꯗꯣꯛꯇꯨꯅ ꯃꯈꯣꯏꯒꯤ ꯀꯥꯗ ꯇꯨꯝꯕ ꯆꯪꯂꯝꯃꯤ꯫ ꯂꯩ ꯃꯇꯣꯟꯅ ꯆꯥꯛꯈꯨꯝꯗ ꯆꯪꯉꯛꯄꯗ ꯆꯥꯛꯈꯨꯝꯗ ꯂꯨꯈꯥꯡꯅ ꯄꯨꯡꯆꯥꯏ ꯆꯥꯏꯗꯨꯅ ꯂꯩꯔꯝꯕꯗꯨ ꯎꯕꯗ ꯃꯕꯨꯛꯅꯤꯡꯗ ꯁꯨꯝꯅ ꯈꯜꯂꯤ, ꯏꯃꯥꯒꯤ ꯕꯨꯡꯉꯣ, ꯅꯍꯥꯛ ꯑꯁꯤ ꯏꯃꯥꯅ ꯅꯪꯒꯤ ꯄꯥꯕ ꯌꯥꯎꯗꯅ ꯌꯥꯝꯅ ꯋꯥꯅ ꯌꯣꯛꯂꯛꯄꯅꯤ꯫ ꯏꯌꯥꯗ ꯆꯥꯒꯗꯕ ꯐꯥꯎꯕ ꯏꯆꯥꯗ ꯄꯤꯖꯔꯛꯄꯅꯤ꯫ ꯃꯁꯤꯔꯣꯅꯦ ꯏꯆꯥ ꯄꯣꯛꯄꯒꯤ ꯅꯨꯡꯉꯥꯏꯕ ꯍꯥꯏꯕꯗꯨꯕꯣ? ꯂꯩ ꯃꯇꯣꯟ ꯃꯕꯨꯛꯅꯤꯡ ꯅꯨꯡꯁꯤꯅꯗꯨꯅ ꯀꯞꯂꯝꯃꯤ꯫ ꯃꯇꯝꯅ ꯁꯨꯝ ꯍꯧꯈꯤꯕꯅ ꯂꯩ ꯃꯇꯣꯟꯗꯨ ꯌꯥꯝꯅ ꯀꯟꯅ ꯅꯥꯔꯝꯃꯤ꯫ ꯐꯃꯨꯡꯗꯒꯤ ꯍꯧꯒꯠ ꯀꯥꯡꯈꯠꯄ ꯐꯥꯎꯕ ꯉꯝꯂꯝꯗꯦ꯫ ꯃꯃꯥꯅ ꯑꯗꯨꯝꯅ ꯅꯥꯗꯨꯅ ꯂꯩꯔꯕꯁꯨ ꯁꯅꯥꯇꯣꯝꯕꯒ ꯂꯤꯛꯂꯥꯒꯅ ꯍꯟꯅ ꯌꯦꯡꯂꯝꯗꯦ꯫ ꯂꯩ ꯃꯇꯣꯟꯅ ꯅꯥꯗꯨꯅ ꯂꯩꯔꯕꯅꯤꯅ ꯏꯃꯨꯡꯒꯤ ꯊꯕꯛ ꯄꯨꯝꯕ ꯁꯅꯥꯇꯣꯝꯕꯅ ꯂꯣꯏꯅ ꯇꯧꯏ꯫ ꯂꯩ ꯃꯇꯣꯟꯗꯨ ꯃꯁꯥ ꯌꯥꯝꯅ ꯅꯨꯡꯉꯥꯏꯔꯛꯇ꯭ꯔꯦ꯫ ꯂꯩ ꯃꯇꯣꯟ ꯁꯣꯜꯂꯤ ꯁꯣꯜꯂꯤ ꯃꯆꯥꯅꯨꯄꯥꯕꯨ ꯀꯧꯔꯝꯃꯤ꯫ ꯂꯩ ꯃꯇꯣꯟꯅ ꯀꯧꯔꯤꯕꯗꯨ ꯁꯅꯥꯇꯣꯝꯕꯒ ꯂꯤꯛꯂꯥꯒꯅ ꯇꯥꯔꯕꯁꯨ ꯂꯤꯛꯂꯥꯅ ꯈꯨꯝꯒꯅꯣ ꯍꯥꯏꯕꯗꯒꯤ ꯈꯨꯝꯗꯦ꯫ ꯅꯨꯄꯤ, ꯑꯩ ꯏꯃꯥꯅ ꯀꯧꯔꯤꯁꯤ ꯀꯩ ꯍꯥꯏꯅꯣ ꯑꯝꯇ ꯍꯪꯉꯨꯒꯤꯝꯅꯤ꯫ ꯅꯨꯄꯥ, ꯀꯩꯒꯤ ꯍꯪꯗꯣꯏꯅꯣ? ꯅꯃꯥꯁꯤꯒꯤ ꯃꯅꯥꯛꯇ ꯆꯪꯕ ꯌꯥꯔꯣꯏ꯫ ꯅꯨꯄꯤ, ꯏꯃꯥꯁꯤ ꯃꯁꯥꯁꯨ ꯉꯝꯗꯦ, ꯀꯩ ꯍꯥꯏꯅꯤꯡꯉꯤꯕꯅꯣꯗꯣ ꯑꯩ ꯑꯝꯇ ꯆꯪꯗꯨꯅ ꯍꯪꯉꯨꯒꯤꯝꯅꯤ꯫ ꯑꯩꯅ ꯌꯥꯔꯣꯏ ꯍꯥꯏꯔꯗꯤ ꯌꯥꯔꯣꯏ꯫ ꯅꯃꯥꯁꯦ ꯃꯁꯥ ꯉꯝꯗꯕ ꯅꯠꯇꯦꯌꯦ, ꯏꯃꯨꯡꯒꯤ ꯊꯕꯛꯁꯤꯡꯁꯦ ꯇꯧꯕ ꯇꯟꯕꯒꯤꯅꯦ ꯇꯧꯁꯟꯅꯔꯤꯕ꯫ ꯅꯃꯥꯁꯤꯒꯤ ꯃꯒꯨꯟ ꯑꯩꯅ ꯆꯞ ꯆꯥꯅ ꯈꯪꯉꯕꯅꯤ꯫ ꯍꯣꯏ, ꯑꯩ ꯆꯪꯉꯔꯣꯏꯁꯦ꯫ ꯑꯗꯨꯅꯤ, ꯑꯗꯨ ꯅꯨꯄꯥ, ꯍꯣꯔꯦꯟꯗꯤ ꯉꯥ ꯊꯣꯡꯕ ꯆꯥꯁꯤ꯫ ꯑꯩ ꯉꯥ ꯊꯣꯡꯕ ꯌꯥꯝꯅ ꯆꯥꯅꯤꯡꯉꯦꯕ ꯀꯣ? ꯅꯪꯅ ꯆꯥꯅꯤꯡꯉꯗꯤ ꯆꯥꯔ ꯂꯣꯏꯔꯦ ꯀꯩꯅꯣ ꯅꯨꯄꯤ꯫ ꯅꯨꯄꯥ, ꯅꯪꯁꯤ ꯌꯥꯝ ꯐꯩ, ꯑꯩꯅ ꯍꯥꯏꯔꯤꯈꯩꯁꯨ ꯌꯥꯏ꯫ ꯑꯁꯨꯝꯅ ꯃꯇꯩ ꯃꯅꯥꯎ ꯑꯅꯤꯗꯨ ꯋꯥꯔꯤ ꯁꯥꯟꯅꯗꯨꯅ ꯂꯩꯔꯝꯃꯤ꯫ ꯂꯤꯛꯂꯥꯅ ꯉꯥ ꯊꯣꯡꯕ ꯆꯥꯅꯤꯡꯉꯦ ꯍꯥꯏꯕꯗꯒꯤ ꯁꯅꯥꯇꯣꯝꯕꯅ ꯀꯩꯊꯦꯜꯗ ꯆꯠꯇꯨꯅ ꯉꯥ ꯂꯩꯗꯨꯅ ꯊꯣꯡꯂꯝꯃꯤ꯫ ꯆꯥꯛ ꯂꯣꯏꯔꯗꯨꯅ ꯆꯥꯛ ꯆꯥꯅꯕ ꯇꯧꯔꯝꯃꯤ꯫ ꯅꯨꯄꯤ, ꯏꯃꯥꯒꯤ ꯆꯥꯛꯁꯦ ꯑꯝꯇ ꯄꯤꯔꯨꯆꯣ꯫ ꯀꯔꯥꯏꯗꯒꯤ ꯑꯩ ꯉꯝꯃꯣꯏꯀꯣ, ꯑꯗꯨꯛ ꯅꯝꯊꯤꯕ ꯀꯥꯗꯨꯗꯒ ꯆꯪꯕ ꯉꯝꯖꯔꯔꯣꯏ꯫ ꯐꯔꯦ, ꯑꯗꯨꯗꯤ ꯆꯥꯛꯁꯦ ꯑꯩ ꯄꯤꯔꯨꯔꯒꯦ, ꯅꯪ ꯆꯥꯛ ꯆꯥꯕ ꯍꯧꯔꯝꯃꯣ꯫ ꯍꯣꯏ꯫ ꯂꯤꯛꯂꯥ ꯆꯥꯛ ꯆꯥꯕ ꯍꯧꯏ꯫ ꯁꯅꯥꯇꯣꯝꯕ ꯃꯃꯥꯒꯤ ꯆꯥꯛ ꯁꯔꯨꯛ ꯑꯗꯨꯕꯨ ꯄꯨꯗꯨꯅ ꯃꯃꯥꯒꯤ ꯃꯅꯥꯛꯇ ꯂꯥꯛꯏ꯫ ꯏꯃꯥ, ꯆꯥꯛ ꯊꯅꯝꯒꯦ꯫ ꯕꯨꯡꯉꯣ, ꯏꯃꯥꯁꯤ ꯍꯛꯆꯥꯡꯁꯤ ꯌꯥꯝ ꯅꯨꯡꯉꯥꯏꯇ꯭ꯔꯦꯅꯦ, ꯅꯪꯕꯨ ꯑꯃꯥꯏꯕ ꯑꯃꯇ ꯀꯧꯗꯨꯅ ꯌꯦꯡꯍꯟꯁꯤꯗꯅ꯫ ꯏꯃꯥ, ꯑꯗꯨꯒꯤ ꯑꯣꯏꯔꯕꯗꯤ ꯅꯃꯧ ꯅꯨꯄꯤꯒ ꯑꯝꯇ ꯈꯟꯅꯔꯛꯈꯤꯒꯦ꯫ ꯍꯣꯏ, ꯈꯟꯅꯔꯣ꯫ ꯁꯅꯥꯇꯣꯝꯕꯁꯨ ꯊꯣꯛꯈ꯭ꯔꯦ꯫ ꯁꯅꯥꯇꯣꯝꯕ ꯆꯥꯛꯈꯨꯝꯗ ꯆꯪꯉꯛꯇꯨꯅ ꯆꯥꯛ ꯆꯥꯗꯨꯅ ꯂꯩꯔꯤꯕꯤ ꯃꯥꯒꯤ ꯅꯨꯄꯤꯗ ꯌꯦꯡꯗꯨꯅ ꯁꯨꯝꯅ ꯍꯥꯏ, ꯅꯨꯄꯤ, ꯏꯃꯥꯗꯨ ꯃꯁꯥ ꯌꯥꯝ ꯅꯨꯡꯉꯥꯏꯇ꯭ꯔꯤ, ꯑꯃꯥꯏꯕ ꯑꯃ ꯀꯧꯗꯨꯅ ꯌꯦꯡꯍꯟꯁꯤꯅ ꯍꯥꯏꯔꯛꯏ꯫ ꯀꯔꯥꯏꯗꯒꯤ ꯁꯦꯜꯅ ꯑꯃꯥꯏꯕ ꯀꯧꯔꯒ ꯌꯦꯡꯍꯟꯗꯣꯏꯕ? ꯑꯃꯥꯏꯕ ꯀꯧꯅꯕꯒ ꯁꯦꯜꯒ ꯂꯩꯇꯦꯀꯣ꯫ ꯁꯦꯜꯁꯤꯕꯨ ꯎꯗ ꯋꯥꯗ ꯄꯥꯟꯕꯒꯤ ꯃꯑꯣꯡꯗ ꯈꯔ ꯍꯤꯡꯉꯕꯗꯤ ꯌꯥꯔꯦ, ꯀꯌꯥꯝ ꯀꯨꯏꯅ ꯍꯤꯡꯅꯤꯡꯉꯤꯕꯅꯣ ꯈꯪꯗꯦ, ꯀꯣꯛ ꯁꯤꯈ꯭ꯔꯗꯤ ꯋꯥꯏ ꯑꯃ ꯁꯪꯒꯗꯕꯅꯤ꯫ ꯑꯩꯅꯕꯨꯗꯤ ꯅꯪꯒ ꯈꯟꯅꯔꯛꯈꯤꯒꯦꯅ ꯍꯥꯏꯔꯝꯕꯅꯤ, ꯑꯩꯁꯨ ꯏꯃꯥꯒꯤ ꯍꯣꯠꯅꯕꯗ ꯋꯥꯔꯕꯅꯤ, ꯁꯤꯕ꯭ꯔꯥ ꯍꯥꯏꯁꯨ ꯁꯤꯗꯦ, ꯃꯤ ꯑꯣꯠꯇꯅ ꯑꯗꯨꯝ ꯍꯦꯛ ꯂꯩ꯫ ꯅꯨꯄꯥ, ꯑꯃꯥꯏꯕ ꯀꯧꯕ ꯌꯥꯔꯣꯏ ꯍꯥꯏꯔꯤꯁꯤꯅꯤꯀꯣ ꯑꯩꯗꯤ꯫ ꯆꯥꯛꯈꯨꯝꯗ ꯉꯥꯡꯅꯔꯤꯕꯗꯨ ꯂꯩ ꯃꯇꯣꯟ ꯇꯥꯏ꯫ ꯃꯆꯥ ꯃꯃꯧꯅ ꯉꯥꯡꯅꯔꯤꯕꯗꯨ ꯇꯥꯕꯗ ꯂꯩ ꯃꯇꯣꯟ ꯋꯥꯈꯜ ꯑꯗꯨꯛꯀꯤ ꯃꯇꯤꯛ ꯅꯨꯡꯉꯥꯏꯇꯦ꯫ ꯑꯩꯒꯤ ꯏꯆꯥꯒ ꯏꯃꯧꯒꯅ ꯑꯩꯍꯥꯛ ꯑꯁꯤꯕꯨ ꯁꯤꯍꯟꯅꯤꯡꯂꯕꯀꯣ, ꯑꯩꯕꯨ ꯃꯐꯝ ꯑꯁꯤꯗ ꯁꯨꯝ ꯂꯩꯈꯤꯒꯗ꯭ꯔꯅꯦ? ꯐꯔꯦ, ꯑꯩ ꯌꯨꯝ ꯑꯁꯤ ꯊꯥꯗꯣꯛꯇꯨꯅ ꯆꯠꯈ꯭ꯔꯒꯦ, ꯃꯈꯣꯏꯒꯤ ꯑꯄꯥꯝꯕ ꯇꯧꯖꯍꯧꯔꯁꯅꯨ꯫ ꯑꯩ ꯃꯈꯣꯏꯗ ꯌꯦꯠꯇꯅꯕ ꯌꯨꯝ ꯑꯁꯤ ꯊꯥꯗꯣꯛꯇꯨꯅ ꯆꯠꯈ꯭ꯔꯒꯦ꯫ ꯂꯩ ꯃꯇꯣꯟ ꯋꯥꯈꯜ ꯑꯁꯤ ꯈꯟꯗꯨꯅ ꯂꯩꯈ꯭ꯔꯦ꯫ ꯂꯩ ꯃꯇꯣꯟ ꯑꯍꯤꯡ ꯑꯊꯦꯡꯕꯒꯤ ꯃꯇꯝꯗꯨꯗ ꯇꯨꯃꯤꯟꯅ ꯍꯧꯒꯠꯇꯨꯅ ꯌꯨꯝꯗꯨꯗꯒꯤ ꯆꯠꯈꯤꯔꯝꯃꯤ꯫ ꯅꯣꯡꯉꯥꯜꯂꯗꯨꯅ ꯁꯅꯥꯇꯣꯝꯕꯁꯨ ꯍꯧꯒꯠꯂꯛꯏ꯫ ꯃꯃꯥꯡ ꯊꯣꯡ ꯍꯥꯡꯗꯨꯅ ꯂꯩꯔꯝꯕꯗꯨꯗ ꯋꯥꯈꯜꯗ ꯈꯜꯂꯤ, ꯑꯩꯕꯨ ꯉꯔꯥꯡ ꯇꯨꯝꯃꯝꯗꯥꯏꯗ ꯃꯃꯥꯡ ꯊꯣꯡ ꯑꯁꯤ ꯂꯣꯜꯂꯝꯕꯅꯤꯗ, ꯀꯃꯥꯏ ꯍꯥꯡꯉꯝꯃꯤꯅꯣ? ꯏꯃꯥꯅ ꯍꯥꯡꯉꯤꯖꯥꯠꯂꯥ? ꯑꯁꯤ ꯈꯟꯗꯨꯅ ꯃꯃꯥꯒꯤ ꯀꯥꯗ ꯆꯪꯉꯛꯏ꯫ ꯑꯗꯨꯕꯨ ꯂꯩ ꯃꯇꯣꯟꯗꯤ ꯃꯥꯒꯤ ꯐꯃꯨꯡ ꯑꯗꯨꯗ ꯂꯩꯔꯝꯗ꯭ꯔꯦ꯫ ꯃꯗꯨ ꯎꯕꯗ ꯁꯅꯥꯇꯣꯝꯕ ꯉꯛꯅ, ꯏꯃꯥꯗꯤ ꯂꯩꯇꯦꯅ, ꯀꯥꯏ ꯂꯩꯖꯥꯠꯅꯣ? ꯁꯅꯥꯇꯣꯝꯕ ꯃꯃꯥꯕꯨ ꯊꯤꯔꯝꯃꯤ, ꯑꯗꯨꯕꯨ ꯐꯪꯕ ꯀꯧꯕ ꯂꯩꯇꯦ꯫ ꯁꯅꯥꯇꯣꯝꯕ ꯃꯃꯥꯕꯨ ꯊꯤꯕ ꯐꯪꯗ꯭ꯔꯕꯗꯨꯗꯗꯤ ꯄꯥꯈꯠꯅ ꯃꯣꯏꯒꯤ ꯀꯥꯗ ꯂꯥꯛꯇꯨꯅ ꯃꯥꯒꯤ ꯅꯨꯄꯤꯕꯨ ꯍꯧꯗꯣꯛꯏ꯫ ꯅꯨꯄꯤ, ꯏꯃꯥꯗꯣ ꯂꯩꯔꯝꯗ꯭ꯔꯦꯃꯤ, ꯃꯅꯤꯡ ꯃꯌꯥꯗꯁꯨ ꯌꯦꯡꯉꯨꯔꯕꯅꯤ ꯂꯩꯍꯧꯗꯦ, ꯑꯩ ꯏꯃꯥꯗꯣ ꯑꯝꯇ ꯌꯦꯡꯉꯨꯒꯦꯀꯣ꯫ ꯍꯣ, ꯀꯩꯗꯧꯕ ꯌꯦꯡꯗꯣꯏꯅꯣ? ꯃꯗꯨꯒꯤ ꯍꯟꯅꯨꯕꯤꯗꯣ ꯌꯨꯝ ꯑꯁꯤꯗ ꯍꯟꯕꯨ ꯍꯜꯂꯛꯇ꯭ꯔꯗꯤ ꯅꯨꯡꯉꯥꯏꯔꯗꯕꯅꯤ꯫ ꯅꯨꯄꯥ, ꯅꯃꯥꯗꯣ ꯊꯤꯒꯗꯕꯒꯤ ꯁꯔꯨꯛ ꯆꯥ ꯑꯣꯏꯅ ꯂꯣꯂꯣ ꯆꯨꯆꯣ꯫ ꯁꯅꯥꯇꯣꯝꯕꯁꯨ ꯃꯃꯥꯅ ꯃꯐꯝ ꯈꯪꯗꯅ ꯃꯥꯡꯈꯤꯕꯁꯤꯗ ꯅꯨꯡꯉꯥꯏꯇꯕꯗꯤ ꯐꯥꯎꯔꯝꯃꯤ, ꯑꯗꯨꯕꯨ ꯃꯥꯒꯤ ꯅꯨꯄꯤꯅ ꯍꯥꯏꯕꯗꯨ ꯂꯧꯗꯨꯅ ꯃꯃꯥꯕꯨ ꯊꯤꯔꯝꯗꯦ꯫ ꯑꯁꯨꯝꯅ ꯅꯨꯃꯤꯠ ꯈꯔꯅꯤ ꯑꯃꯁꯨ ꯍꯧꯈ꯭ꯔꯦ꯫ ꯁꯅꯥꯇꯣꯝꯕꯗꯨ ꯅꯣꯡꯃꯗꯤ ꯃꯁꯥꯗꯣ ꯌꯥꯝ ꯀꯟꯅ ꯅꯨꯡꯉꯥꯏꯔꯛꯂꯝꯗꯦ꯫ ꯁꯅꯥꯇꯣꯝꯕꯅ ꯃꯥꯒꯤ ꯅꯨꯄꯤꯗ ꯁꯨꯝꯅ ꯍꯥꯏ, ꯅꯨꯄꯤ, ꯉꯁꯤꯗꯤ ꯏꯁꯥꯁꯤ ꯌꯥꯝ ꯅꯨꯡꯉꯥꯏꯇꯦ, ꯑꯗꯨꯅ ꯆꯥꯛꯇꯣ ꯅꯪ ꯈꯔ ꯊꯣꯡꯉꯨ꯫ ꯅꯨꯄꯥ, ꯑꯩ ꯆꯥꯛ ꯊꯣꯡꯕꯒ ꯉꯝꯃꯣꯏꯀꯣ꯫ ꯑꯗꯨ ꯑꯣꯏꯔꯕꯗꯤ ꯆꯔꯥ ꯍꯦꯟꯕ ꯇꯥꯕꯅꯤꯅꯦ꯫ ꯑꯁꯨꯝꯅ ꯅꯨꯃꯤꯠꯇꯨꯃ ꯆꯔꯥ ꯍꯦꯜꯂꯦ꯫ ꯁꯅꯥꯇꯣꯝꯕꯒꯤ ꯑꯅꯥꯕꯗꯨ ꯐꯔꯛꯄꯒꯤ ꯃꯍꯨꯠ ꯅꯣꯡꯃ ꯅꯣꯡꯃꯒꯤ ꯍꯦꯟꯖꯤꯜꯂꯛꯂꯝꯃꯤ꯫ ꯆꯥꯗ ꯊꯛꯇꯕꯅ ꯃꯁꯥꯁꯨ ꯌꯥꯝ ꯁꯣꯜꯂꯤ꯫ ꯂꯤꯛꯂꯥꯗꯤ ꯂꯩꯀꯥꯏ ꯀꯣꯏꯗꯨꯅ ꯃꯤꯒꯤ ꯃꯌꯨꯝꯗ ꯆꯥꯛ ꯆꯥꯔꯝꯃꯤ꯫ ꯉꯁꯤꯗꯤ ꯂꯤꯛꯂꯥꯗꯣ ꯃꯐꯤ ꯂꯣꯏꯁꯤꯜꯂꯤ꯫ ꯁꯅꯥꯇꯣꯝꯕꯅ, ꯅꯨꯄꯤ, ꯅꯪꯅ ꯅꯐꯤ ꯂꯣꯏꯁꯤꯜꯂꯤꯕꯗꯨꯅ ꯀꯔꯥꯏ ꯆꯠꯇꯣꯏꯕ?
ꯏꯄꯥꯝ ꯆꯠꯂꯨꯒꯦ, ꯃꯇꯝ ꯈꯔ ꯏꯄꯥꯝꯗ ꯂꯩꯔꯨꯒꯦ. ꯅꯨꯄꯤ, ꯅꯪꯅ ꯍꯥꯏꯔꯤꯕꯗꯨꯕꯨ ꯀꯩꯅꯣ? ꯑꯩꯅ ꯏꯁꯥ ꯉꯝꯗꯗꯅ ꯂꯩꯔꯒ ꯅꯪꯅ ꯅꯄꯥꯝꯗ ꯂꯩꯔꯨꯒꯦ ꯑꯗꯨꯕꯨ ꯀꯔꯤꯅꯣ? ꯏꯃꯥꯁꯨ ꯂꯩꯕ ꯅꯠꯇꯦ. ꯍꯣ, ꯅꯪ ꯅꯁꯥ ꯉꯝꯗ꯭ꯔꯒ ꯀꯩꯗꯧꯔꯒꯦ? ꯑꯩꯅ ꯆꯠꯄꯗ ꯌꯥꯝ ꯄꯥꯅꯕꯤꯔꯛꯀꯅꯨ. ꯑꯁꯤ ꯍꯥꯏꯔꯝꯗꯨꯅ ꯂꯤꯛꯂꯥ ꯆꯠꯈꯤ. ꯁꯅꯥꯇꯣꯝꯕ ꯋꯥꯈꯜꯗ ꯁꯨꯝꯅ ꯈꯜꯂꯤ. ꯅꯨꯄꯤ, ꯅꯪꯒꯤ ꯊꯃꯣꯏꯁꯦ ꯑꯉꯛꯄꯅꯤꯗꯀꯣ. ꯁꯅꯥꯇꯣꯝꯕꯗ ꯌꯨꯝꯗꯨꯗ ꯃꯇꯣꯝꯇ ꯂꯩꯔꯝꯃꯤ. ꯃꯁꯥꯁꯨ ꯌꯥꯝꯅ ꯅꯨꯡꯉꯥꯏꯔꯝꯗꯦ. ꯏꯁꯤꯡꯁꯨ ꯌꯥꯝꯅ ꯈꯧꯔꯥꯡꯂꯝꯃꯤ. ꯑꯗꯨꯕꯨ ꯍꯧꯒꯠꯄꯗꯤ ꯉꯝꯂꯝꯗꯦ. ꯍꯧꯖꯤꯛ ꯈꯛꯇꯗ ꯁꯅꯥꯇꯣꯝꯕ ꯃꯃꯥꯕꯨ ꯅꯨꯡꯁꯤꯔꯛꯏ. ꯊꯥꯏꯅ ꯃꯥꯅ ꯑꯉꯥꯡ ꯑꯣꯏꯔꯤꯉꯩꯗ ꯅꯥꯕꯗꯗꯤ ꯃꯃꯥꯅ ꯃꯥꯒꯤꯗꯃꯛ ꯋꯥꯈꯤꯕ, ꯑꯍꯤꯡ ꯇꯨꯝꯗꯅ ꯃꯥꯕꯨ ꯁꯪꯈꯤꯕꯁꯤꯡ ꯑꯗꯨ ꯅꯤꯡꯁꯤꯡꯂꯛꯏ. ꯁꯅꯥꯇꯣꯝꯕꯗꯨ ꯃꯃꯤꯠꯇꯒꯤ ꯃꯄꯤ ꯇꯥꯔꯛꯏ. ꯏꯃꯥ, ꯅꯆꯥ ꯏꯃꯥꯒꯤ ꯅꯐꯝꯗ ꯌꯥꯝ ꯂꯥꯟꯈ꯭ꯔꯦ. ꯏꯃꯥꯅ ꯄꯥꯕ ꯌꯥꯎꯗꯅ ꯅꯆꯥꯕꯨ ꯀꯌꯥꯗ ꯋꯥꯅ ꯌꯣꯛꯂꯛꯄ. ꯃꯗꯨ ꯄꯨꯝꯕ ꯑꯄꯪꯕ ꯅꯆꯥ ꯑꯩꯅ ꯀꯥꯎꯔꯨꯔꯦ ꯏꯃꯥ. ꯅꯆꯥꯒꯤ ꯉꯥꯛꯄꯤꯐꯝ ꯊꯣꯛꯇ꯭ꯔꯕ ꯏꯔꯥꯜꯁꯦ ꯏꯃꯥꯅ ꯑꯝꯇꯪꯗꯤ ꯉꯥꯛꯄꯤꯔꯝꯃꯨ. ꯏꯃꯥ, ꯅꯪ ꯑꯃꯨꯛꯇ ꯍꯜꯂꯛꯑꯣ. ꯁꯅꯥꯇꯣꯝꯕꯗꯨ ꯅꯤꯡꯉꯝꯗꯅ ꯃꯃꯥꯕꯨ ꯀꯧꯗꯨꯅ ꯀꯞꯂꯦ. ꯇꯟꯖꯥꯗꯨꯗ ꯊꯧꯕꯁꯨ ꯂꯥꯛꯏ. ꯊꯧꯕ ꯃꯇꯥꯎꯒꯤ ꯃꯅꯥꯛ ꯆꯪꯉꯛꯇꯨꯅ, ꯏꯇꯥꯎ, ꯅꯪꯕꯨ ꯅꯁꯥ ꯉꯝꯗꯦ ꯑꯗꯨꯕꯨ ꯀꯌꯥꯝ ꯀꯟꯅ ꯉꯝꯗꯕꯅꯣ? ꯑꯩꯗꯤ ꯅꯍꯥꯟꯃꯈꯩ ꯏꯇꯥꯎ ꯅꯁꯥ ꯉꯝꯗꯦꯕ ꯈꯪꯉꯨꯗ꯭ꯔꯦ. ꯑꯩꯒꯤ ꯅꯨꯄꯤꯅ ꯍꯥꯏꯕꯗꯩ ꯈꯪꯗꯅ ꯍꯪꯕ ꯂꯥꯛꯏꯅꯤ. ꯏꯇꯥꯎ, ꯄꯨꯝꯅꯃꯛ ꯑꯩꯅ ꯇꯧꯔꯨꯕ ꯄꯥꯞꯀꯤ ꯃꯍꯩꯅꯤ. ꯏꯃꯥꯁꯨ ꯃꯆꯥ ꯑꯩꯕꯨ ꯋꯥꯔꯧꯗꯨꯅ ꯌꯨꯝ ꯑꯁꯤ ꯊꯥꯗꯣꯛꯇꯨꯅ ꯆꯠꯈ꯭ꯔꯦ. ꯑꯁꯤ ꯍꯥꯏꯗꯨꯅ ꯁꯅꯥꯇꯣꯝꯕ ꯅꯤꯡꯉꯝꯗ ꯀꯞꯄꯤ. ꯏꯇꯥꯎ, ꯅꯁꯥ ꯉꯝꯗ꯭ꯔꯤꯉꯩꯗꯨꯗꯅꯦ ꯑꯗꯨꯅ ꯇꯧꯔꯗꯤ ꯌꯥꯔꯣꯏꯁꯤ. ꯑꯩ ꯑꯃꯥꯏꯕ ꯀꯧꯔꯨꯒꯦ, ꯑꯗꯨꯒ ꯌꯦꯡꯍꯟꯁꯤ. ꯑꯁꯨꯝꯅ ꯊꯧꯕꯅ ꯑꯃꯥꯏꯕ ꯀꯧꯗꯨꯅ ꯌꯦꯡꯍꯜꯂꯝꯃꯤ. ꯑꯃꯥꯏꯕ ꯀꯧꯗꯨꯅ ꯌꯦꯡꯍꯟꯕꯗꯒꯤ ꯁꯅꯥꯇꯣꯝꯕ ꯑꯅꯥꯕꯗꯨꯁꯨ ꯐꯔꯤ. ꯏꯇꯥꯎ, ꯍꯧꯖꯤꯛꯇꯤ ꯑꯩꯁꯨ ꯅꯥꯕ ꯐꯔꯕꯅꯤꯅ ꯏꯃꯥꯕꯨ ꯐꯪꯅꯕ ꯊꯤꯕꯗ ꯏꯇꯥꯎꯅ ꯃꯇꯦꯡ ꯄꯥꯡꯉꯨ. ꯏꯇꯥꯎ, ꯏꯗꯣꯝꯆꯥꯗꯣ ꯑꯩꯒꯤ ꯅꯥꯛꯇ ꯂꯩ. ꯊꯧꯕꯒꯤ ꯋꯥꯗꯨ ꯇꯥꯕꯗ ꯁꯅꯥꯇꯣꯝꯕ ꯊꯧꯕꯗ ꯉꯛꯅ ꯌꯦꯡꯂꯛꯏ. ꯊꯧꯕ ꯋꯥ ꯃꯈꯥꯃꯨꯛ ꯇꯥꯔꯛꯏ. ꯅꯨꯃꯤꯠꯇꯣ ꯑꯩ ꯊꯕꯛ ꯊꯦꯡꯅ ꯍꯜꯂꯛꯄ ꯅꯨꯃꯤꯠꯅꯤ. ꯑꯩꯅ ꯊꯕꯛ ꯍꯜꯂꯛꯄꯗ ꯏꯗꯣꯝꯆꯥꯗꯣ ꯂꯝꯕꯤꯗ ꯃꯇꯣꯝꯇ ꯆꯠꯇꯨꯅ ꯂꯩꯔꯝꯃꯤ. ꯑꯩꯅ ꯏꯗꯣꯝꯆꯥꯕꯨ ꯌꯨꯝꯗ ꯄꯨꯗꯨꯅ ꯑꯃꯥꯏꯕ ꯀꯧꯗꯨꯅ ꯂꯥꯌꯦꯡꯕꯗꯒꯤ ꯑꯅꯥꯕꯁꯨ ꯐꯔꯤ. ꯁꯅꯥꯇꯣꯝꯕ ꯃꯃꯤꯠꯇꯒꯤ ꯃꯄꯤ ꯇꯥꯅ, ꯏꯇꯥꯎ, ꯑꯩꯕꯨ ꯏꯃꯥꯒꯤ ꯃꯅꯥꯛꯇ ꯄꯨꯕꯤꯌꯨ. ꯏꯃꯥꯒꯤ ꯃꯅꯥꯛꯇ ꯆꯠꯁꯤ. ꯑꯩ ꯉꯥꯛꯄꯤꯐꯝ ꯊꯣꯛꯇ꯭ꯔꯕ ꯏꯔꯥꯜꯁꯦ ꯏꯃꯥꯗ ꯑꯝꯇ ꯉꯥꯛꯄꯤꯌꯨꯅ ꯍꯥꯏꯖꯒꯦ. ꯑꯁꯨꯝꯅ ꯊꯧꯕꯒ ꯁꯅꯥꯇꯣꯝꯕꯒꯗꯨ ꯊꯧꯕꯒꯤ ꯌꯨꯝꯗ ꯂꯥꯛꯏ. ꯁꯅꯥꯇꯣꯝꯕ ꯃꯃꯥꯕꯨ ꯎꯖꯕꯗ ꯍꯔꯥꯎꯖꯩ. ꯃꯃꯤꯠꯇꯒꯤ ꯃꯄꯤ ꯇꯥꯅ ꯃꯃꯥꯒꯤ ꯃꯈꯣꯡ ꯑꯗꯨꯕꯨ ꯄꯥꯏꯗꯨꯅ, ꯏꯃꯥ, ꯅꯆꯥ ꯏꯃꯥꯒꯤ ꯃꯐꯝꯗ ꯌꯥꯝꯅ ꯂꯥꯟꯈ꯭ꯔꯦ. ꯅꯆꯥꯒꯤ ꯉꯥꯛꯄꯤꯐꯝ ꯊꯣꯛꯇ꯭ꯔꯕ ꯏꯔꯥꯜꯁꯦ ꯏꯃꯥꯅ ꯑꯃꯨꯛꯇ ꯉꯥꯛꯄꯤꯔꯝꯃꯨ. ꯏꯃꯥꯒꯤ ꯏꯕꯨꯡꯉꯣ, ꯏꯃꯥꯅ ꯏꯆꯥꯅ ꯋꯥꯔꯧꯕ ꯁꯥꯎꯅꯤꯡꯕ ꯑꯃꯠꯇ ꯂꯩꯇꯦꯅꯦ. ꯑꯁꯤ ꯍꯥꯏꯗꯨꯅ ꯃꯆꯥꯕꯨ ꯃꯊꯥꯗ ꯀꯣꯟꯗꯨꯅ ꯀꯞꯂꯤ. ꯅꯨꯃꯤꯠ ꯑꯁꯤꯗꯒꯤ ꯁꯅꯥꯇꯣꯝꯕꯁꯨ ꯋꯥꯈꯜ ꯇꯥꯔꯛꯂꯝꯃꯤ. ꯁꯅꯥꯇꯣꯝꯕꯅ ꯃꯃꯥꯕꯨ ꯃꯌꯨꯝꯗ ꯄꯨꯔꯛꯇꯨꯅ ꯌꯥꯝꯅ ꯅꯨꯡꯉꯥꯏꯅ ꯊꯝꯂꯝꯃꯤ. ꯂꯤꯛꯂꯥꯁꯨ ꯃꯅꯝꯃꯁꯤꯡꯅ ꯊꯤꯅ ꯊꯤꯅ ꯇꯧꯕꯗꯒꯤ ꯃꯄꯨꯔꯣꯏꯕꯒꯤ ꯃꯅꯥꯛꯇ ꯂꯥꯛꯏ. ꯁꯅꯥꯇꯣꯝꯕ ꯂꯤꯛꯂꯥꯕꯨ ꯎꯕꯗ ꯁꯥꯎꯅ, ꯍꯩ, ꯅꯪ ꯃꯐꯝ ꯑꯁꯤꯗ ꯀꯩꯗꯧꯕ ꯂꯥꯛꯏꯅꯣ? ꯃꯐꯝ ꯑꯁꯤ ꯊꯥꯗꯣꯛꯇꯨꯅ ꯌꯥꯝ ꯊꯨꯅ ꯆꯠꯈ꯭ꯔꯣ. ꯅꯨꯄꯥ, ꯑꯩ ꯌꯥꯝ ꯂꯥꯟꯈ꯭ꯔꯦ. ꯑꯩꯒꯤ ꯏꯔꯥꯜꯁꯦ ꯑꯝꯇ ꯉꯥꯛꯄꯤꯌꯨ. ꯏꯃꯥ, ꯑꯄꯪꯕꯤ ꯅꯃꯧꯅ ꯏꯃꯥꯒꯤ ꯅꯐꯝꯗ ꯌꯥꯝ ꯂꯥꯟꯈ꯭ꯔꯦ. ꯅꯃꯧꯕꯨ ꯑꯝꯇ ꯉꯥꯛꯄꯤꯌꯨ. ꯑꯁꯤ ꯍꯥꯏꯗꯨꯅ ꯂꯤꯛꯂꯥ ꯃꯅꯦꯝꯒꯤ ꯃꯈꯣꯡ ꯀꯣꯟꯗꯨꯅ ꯀꯞꯂꯤ. ꯂꯩꯃꯇꯣꯟ ꯃꯃꯧꯕꯨ ꯍꯨꯒꯠꯄꯤꯗꯨꯅ, ꯕꯦꯃꯥ, ꯏꯃꯥꯅ ꯅꯪꯕꯨ ꯏꯆꯥ ꯅꯤꯡꯉꯣꯜꯃꯛꯅꯤ ꯈꯜꯂꯤꯕꯅꯤ. ꯏꯃꯥꯅ ꯏꯃꯧꯗ ꯋꯥꯔꯧꯕ ꯁꯥꯎꯅꯤꯡꯕ ꯑꯃꯠꯇ ꯂꯩꯇꯦꯅꯦꯍꯦ. ꯉꯁꯤ ꯏꯃꯧꯅ ꯒ꯭ꯌꯥꯟ ꯇꯥꯔꯛꯄꯁꯦ ꯏꯃꯥ ꯌꯥꯝ ꯅꯨꯡꯉꯥꯏ. ꯅꯨꯃꯤꯠ ꯑꯁꯤꯗꯒꯤ ꯂꯤꯛꯂꯥꯁꯨ ꯋꯥꯈꯜ ꯇꯥꯔꯗꯨꯅ ꯌꯨꯝ ꯑꯃꯒꯤ ꯃꯇꯤꯛ ꯆꯥꯕꯤ ꯃꯧ ꯑꯃ ꯑꯣꯏꯔꯝꯃꯤ. ꯑꯁꯨꯝꯅ ꯂꯩꯃꯇꯣꯟꯒꯤ ꯏꯃꯨꯡꯗꯨ ꯅꯨꯡꯉꯥꯏꯅ ꯄꯥꯟꯈꯤꯔꯝꯃꯤ.